ꯕꯥꯏꯕꯜꯒꯤ ꯇꯦꯛꯁ ꯅꯩꯅꯕꯒꯤ ꯊꯧꯔꯝ ꯑꯁꯤꯗ ꯃꯌꯥꯝꯕꯨ ꯇꯔꯥꯝꯅ ꯑꯣꯛꯆꯔꯤ꯫ ꯉꯁꯤ ꯅꯩꯅꯒꯗꯧꯔꯤꯕ ꯇꯣꯄꯤꯛ ꯑꯁꯤꯗꯤ ꯏꯟꯗꯣꯔꯒꯤ ꯃꯥꯏꯕꯤ, ꯋꯤꯠꯆ ꯑꯣꯐ ꯏꯟꯗꯣꯔ ꯍꯥꯏꯔꯤꯕ ꯑꯁꯤꯒꯤ ꯃꯔꯝꯗ ꯑꯩꯈꯣꯏ ꯅꯩꯅꯁꯤ꯫ ꯍꯥꯏꯔꯤꯕ ꯃꯁꯤꯒꯤ ꯊꯧꯗꯣꯛ ꯑꯁꯤ ꯀꯅꯥꯒꯨꯝꯕ ꯃꯤꯁꯤꯡꯅ ꯁꯦꯔꯥꯟꯅꯅ ꯕꯥꯏꯕꯜꯅ ꯇꯥꯛꯄꯤꯔꯤꯕ, ꯍꯣꯜ ꯕꯥꯏꯕꯜꯅ ꯇꯥꯛꯄꯤꯕꯗꯨꯒꯤ ꯁꯦꯔꯥꯟꯅꯅ ꯂꯧꯗꯨꯅ ꯑꯆꯨꯝꯕ ꯑꯣꯏꯅ ꯊꯥꯖꯩ꯫ ꯑꯗꯨꯅ ꯍꯥꯏꯔꯤꯕꯁꯤꯒꯤ ꯃꯔꯝꯗ ꯑꯩꯈꯣꯏ ꯕꯥꯏꯕꯜꯗꯒꯤ ꯈꯔ ꯌꯦꯡꯃꯤꯟꯅꯁꯤ꯫ ꯑꯍꯥꯟꯕꯗ ꯄ꯭ꯔꯊꯅꯥ ꯇꯧꯁꯤ꯫ ꯁ꯭ꯋꯔꯒꯗ ꯂꯩꯕ ꯏꯄꯥ, ꯌꯥꯝ ꯊꯥꯒꯠꯆꯔꯦ꯫ ꯑꯩꯈꯣꯏꯅ ꯐꯥꯔꯁ ꯁꯥꯃꯨꯑꯦꯜ 28ꯇ ꯐꯪꯂꯤꯕ ꯏꯟꯗꯣꯔꯗ ꯂꯩꯕ ꯃꯥꯏꯕꯤ ꯅꯨꯄꯤ ꯑꯁꯤꯒꯤ ꯃꯔꯝꯗ ꯑꯩꯈꯣꯏꯅ ꯈꯔ ꯅꯩꯅꯒꯗꯧꯔꯤꯕ ꯃꯁꯤꯗ ꯅꯍꯥꯛꯅ ꯕꯣꯔ ꯄꯤꯕꯤꯌꯨ꯫ ꯑꯩꯅ ꯉꯥꯡꯕ ꯈꯨꯗꯤꯡꯁꯨ ꯅꯍꯥꯛꯀꯤ ꯑꯅꯤꯡꯕꯒꯤ ꯃꯇꯨꯡ ꯏꯟꯅ ꯇꯥꯔꯤꯕ ꯏꯆꯤꯟ ꯏꯅꯥꯎꯁꯤꯡꯗꯁꯨ ꯕꯥꯏꯕꯜꯒꯤ ꯑꯆꯨꯝꯕꯁꯦ ꯐꯖꯅ ꯈꯪꯕ ꯉꯝꯍꯟꯕꯤꯌꯨ꯫ ꯄ꯭ꯔꯚꯨ ꯖꯤꯁꯨꯒꯤ ꯃꯤꯡꯗ ꯈꯨꯔꯨꯝꯖꯔꯤ꯫ ꯑꯥꯃꯦꯟ꯫ ꯑꯩꯈꯣꯏ ꯃꯁꯤꯒꯤ ꯋꯥꯔꯤꯁꯦ ꯐꯥꯔꯁ ꯁꯥꯃꯨꯑꯦꯜ 28, ꯆꯦꯞꯇꯔ 28ꯇ ꯐꯪꯉꯦ꯫ ꯃꯔꯨꯑꯣꯏꯅ ꯚꯔꯁ 6ꯇꯒꯤꯅ ꯚꯔꯁ 20 ꯐꯥꯎ ꯃꯁꯤꯗ ꯌꯥꯎꯕ ꯋꯥꯔꯤ ꯑꯃꯅꯤ꯫ ꯁꯣꯜꯒꯤ ꯋꯥꯔꯤꯅꯤ꯫ ꯁꯣꯜꯅ ꯁꯥꯃꯨꯑꯦꯜ ꯁꯤꯈ꯭ꯔꯕ ꯃꯇꯨꯡꯗ ꯁꯣꯜꯅ ꯁꯥꯃꯨꯑꯦꯜ ꯎꯅꯅꯤꯡꯕꯒꯤ ꯃꯥꯅ ꯄꯥꯝꯕꯩ ꯊꯤꯔꯛꯄ ꯃꯇꯝꯗ ꯏꯁꯣꯔꯅ ꯃꯉꯣꯟꯗꯒꯤ ꯂꯩꯊꯣꯛꯈ꯭ꯔꯕ ꯃꯇꯝꯗ ꯑꯗꯨꯒꯨꯝꯕ ꯃꯥꯏꯕꯤ ꯅꯨꯄꯤ ꯑꯃꯗ ꯆꯠꯂꯒ ꯁꯣꯜ ꯎꯅꯒꯦ ꯍꯥꯏꯕꯒꯤ ꯋꯥꯔꯤ ꯑꯗꯨꯅꯤ꯫ ꯑꯩꯈꯣꯏ ꯌꯦꯡꯃꯤꯟꯅꯁꯤ ꯈꯔ꯫ ꯑꯍꯥꯟꯕ ꯚꯔꯁ 6 ꯇꯨ 8 ꯑꯩ ꯏꯪꯂꯤꯁꯇꯒꯤ ꯑꯗꯨꯝ ꯄꯥꯖꯔꯒꯦ, ꯑꯗꯨꯒ ꯃꯅꯤꯄꯨꯔ ꯕꯥꯏꯕꯜꯒꯗꯤ ꯈꯔ ꯑꯥꯔꯊ ꯈꯔ ꯆꯥꯟꯅꯗꯕ ꯌꯥꯎꯋꯦ꯫ ꯑꯗꯨꯅ ꯃꯔꯝ ꯑꯣꯏꯗꯨꯅ ꯑꯩ ꯏꯪꯂꯤꯁꯁꯦ ꯑꯗꯨꯝ ꯁ꯭ꯀ꯭ꯔꯤꯟꯗ ꯏꯪꯂꯤꯁꯁꯦ ꯑꯗꯨꯝ ꯎꯠꯆꯔꯛꯀꯦ, ꯑꯗꯨꯒ ꯑꯩ ꯃꯅꯤꯄꯨꯔꯅ ꯆꯨꯝꯍꯜꯂꯛꯀꯦ꯫ ꯚꯔꯁ 6 ꯍꯥꯏꯁꯦ, ꯁꯣꯜꯅ ꯏꯁꯣꯔꯗ ꯍꯪꯉꯝꯃꯤ, ꯑꯗꯨꯕꯨ ꯏꯁꯣꯔꯅ ꯃꯉꯣꯟꯗ ꯃꯪ ꯅꯠꯇ꯭ꯔꯒ ꯎꯔꯤꯝ ꯅꯠꯇ꯭ꯔꯒ ꯃꯥꯏꯆꯧꯁꯤꯡꯒꯤ ꯃꯄꯥꯟ ꯑꯃꯠꯇ ꯃꯉꯣꯟꯗ ꯄꯥꯎꯈꯨꯝ ꯄꯤꯔꯝꯗꯦ ꯁꯦ ꯍꯥꯏꯔꯝꯃꯦ꯫ ꯑꯗꯨꯒ ꯚꯔꯁ 7ꯗ, ꯑꯗꯨꯗꯒꯤ ꯁꯣꯜꯅ ꯃꯍꯥꯛꯀꯤ ꯃꯅꯥꯏꯁꯤꯡꯗ ꯍꯥꯏꯔꯝꯃꯤ, ꯐꯦꯃꯤꯂꯔ ꯁ꯭ꯄꯤꯔꯤꯠ ꯍꯥꯏꯗꯤ ꯑꯩꯈꯣꯏꯅ ꯂꯥꯏ ꯇꯣꯡꯕꯤ ꯅꯨꯄꯤ ꯑꯃ ꯊꯤꯌꯨ, ꯑꯩꯅ ꯃꯉꯣꯟꯗ ꯆꯠꯂꯒ ꯃꯉꯣꯟꯗꯒꯤ ꯍꯪꯕ ꯌꯥꯅꯕ ꯑꯗꯨꯒꯨꯝꯕ ꯅꯨꯄꯤ ꯑꯃ ꯊꯤꯌꯨ ꯍꯥꯏꯔꯝꯃꯤ꯫ ꯃꯍꯥꯛꯀꯤ ꯃꯅꯥꯏꯁꯤꯡꯅ ꯍꯥꯏꯔꯝꯃꯤ, ꯌꯦꯡꯉꯨ, ꯏꯟꯗꯣꯔꯗ ꯑꯗꯨꯒꯨꯝꯕ ꯂꯥꯏ ꯇꯣꯡꯕꯤ ꯅꯨꯄꯤ, ꯍꯥꯏꯗꯤ ꯐꯦꯃꯤꯂꯔ ꯁ꯭ꯄꯤꯔꯤꯠ ꯍꯥꯏꯗꯤ ꯐꯠꯇꯕ ꯊꯋꯥꯏ ꯂꯥꯏ ꯇꯣꯡꯕ ꯅꯨꯄꯤ, ꯑꯗ ꯃꯥꯏꯕꯤ ꯅꯨꯄꯤ ꯑꯃ ꯂꯩ ꯍꯥꯏꯅ ꯑꯁꯨꯝꯅ ꯃꯥꯅ ꯍꯥꯏꯔꯝꯃꯤ꯫ ꯑꯗꯣ ꯚꯔꯁ 6ꯇꯒꯤ ꯑꯩꯈꯣꯏꯅ ꯈꯪꯕ ꯌꯥꯕꯁꯦ, ꯏꯁꯣꯔꯅ ꯃꯉꯣꯟꯗ ꯎꯠꯇꯔꯦ꯫ ꯏꯁꯣꯔꯅ ꯅꯤꯡꯊꯧ ꯑꯃꯗ ꯎꯠꯄꯁꯦ ꯃꯍꯥꯛꯀꯤ ꯃꯥꯏꯆꯧꯁꯤꯡ ꯊꯥꯔꯛꯀꯅꯤ, ꯅꯠꯇ꯭ꯔꯒ ꯃꯍꯥꯛꯀꯤ ꯃꯪꯗ ꯍꯥꯏꯔꯛꯀꯅꯤ, ꯅꯠꯇ꯭ꯔꯒ ꯎꯔꯤꯝ ꯍꯥꯏꯕꯗꯤ ꯃꯈꯣꯏꯒꯤ ꯄꯨꯔꯣꯍꯤꯠꯁꯤꯡꯒꯤ ꯄꯨꯔꯣꯍꯤꯠ ꯃꯀꯣꯛꯇ, ꯄꯨꯔꯣꯍꯤꯠ ꯃꯀꯣꯛ ꯑꯗꯨꯒꯤ ꯃꯥꯒꯤ ꯊꯕꯥꯛꯇ ꯎꯔꯤꯝ ꯊꯣꯔꯤꯝ ꯍꯥꯏꯅ ꯂꯩ꯫ ꯃꯁꯤꯗ ꯏꯁꯣꯔꯅ ꯌꯥꯕꯤꯕ ꯌꯥꯕꯤꯗꯕꯗꯨꯒꯤ ꯃꯇꯨꯡ ꯏꯟꯅ ꯃꯁꯤꯗ ꯃꯉꯥꯜ ꯎꯠꯂꯛꯀꯅꯦꯕ꯫ ꯃꯗꯨꯒꯤ ꯃꯄꯥꯟꯗꯁꯨ ꯃꯥꯅ ꯎꯠꯇꯔꯦ꯫ ꯍꯥꯏꯕꯗꯤ ꯏꯁꯣꯔꯅ ꯍꯥꯏꯕ ꯈꯨꯗꯤꯡꯃꯛ ꯁꯣꯜꯅ ꯇꯧꯈꯤꯗꯔꯦ꯫ ꯃꯗꯨꯒꯤ ꯑꯣꯟꯅ ꯇꯩꯅꯕꯗ ꯇꯧꯕꯗꯨꯅ ꯃꯔꯝ ꯑꯣꯏꯗꯨꯅ ꯏꯁꯣꯔꯅ ꯁꯣꯜꯗꯒꯤ ꯂꯥꯞꯊꯣꯛꯈ꯭ꯔꯦ ꯍꯥꯏꯕꯁꯤꯅꯦ꯫ ꯃꯁꯤꯃ ꯈꯪꯕ ꯌꯥꯝ ꯗꯔꯀꯥꯔ ꯂꯩꯀꯣ꯫ ꯃꯁꯤ ꯚꯔꯁ 6ꯀꯤꯁꯦ ꯈꯪꯕ ꯗꯔꯀꯥꯔ ꯂꯩ꯫ ꯑꯗꯨꯒ 8 ꯇꯨ 10ꯗ ꯑꯃꯨꯛ ꯑꯩꯈꯣꯏ ꯆꯠꯁꯦ꯫ ꯑꯗꯨꯒ ꯁꯣꯜꯅ ꯃꯍꯥꯛ ꯃꯁꯥꯃꯛ ꯃꯁꯛ ꯂꯣꯠꯂꯦ꯫ ꯑꯗꯨꯒ ꯑꯇꯣꯞꯄ ꯐꯤꯖꯣꯜ, ꯅꯤꯡꯊꯧꯒꯤ ꯐꯤꯖꯣꯜ ꯅꯠꯇꯕ ꯑꯇꯣꯞꯄ ꯐꯤꯖꯣꯜ ꯑꯃ ꯁꯦꯠꯂꯝꯃꯤ꯫ ꯑꯃꯁꯨꯡ ꯃꯍꯥꯛꯅ ꯃꯍꯥꯛꯀꯤ ꯃꯅꯥꯏ ꯑꯅꯤꯒ ꯂꯣꯏꯅꯅ ꯅꯨꯃꯤꯗꯥꯡꯒꯤ ꯃꯇꯝꯗ ꯅꯨꯄꯤ ꯑꯗꯨꯗ ꯂꯥꯛꯑꯝꯃꯤ꯫ ꯑꯗꯨꯒ ꯃꯍꯥꯛꯅ ꯍꯥꯏ, "ꯑꯩ ꯅꯉꯣꯟꯗ ꯍꯥꯏꯖꯔꯤ, divine unto me by the familiar spirit" ꯍꯥꯏꯀꯣ, ꯂꯥꯏ ꯊꯣꯛꯂꯒ ꯅꯪ ꯑꯩꯉꯣꯟꯗ ꯂꯥꯏꯕꯥꯎ ꯍꯥꯏꯕꯤꯌꯨ ꯍꯥꯏꯕꯅꯤ꯫ "Bring him up whom I shall name unto thee." ꯑꯩꯅ ꯅꯉꯣꯟꯗ ꯃꯃꯤꯡ ꯍꯥꯏꯒꯗꯕ ꯃꯍꯥꯛ ꯑꯗꯨ ꯑꯩꯉꯣꯟꯗ ꯄꯨꯔꯛꯄꯤꯌꯨ ꯁꯤꯅꯤ꯫ ꯃꯉꯣꯟꯗ ꯎꯍꯟꯕꯤꯌꯨ, ꯃꯉꯣꯟꯗ ꯄꯨꯊꯣꯛꯑꯒ ꯃꯥꯒ ꯋꯥꯔꯤ ꯁꯥꯟꯅꯒꯦꯅ ꯍꯥꯏꯕꯅꯤ꯫ ꯑꯗꯨꯒ ꯅꯨꯄꯤꯗꯨꯅ ꯃꯉꯣꯟꯗ ꯍꯥꯏꯔꯝꯃꯤ, "ꯅꯪꯅ ꯈꯪꯉꯦ, ꯁꯣꯜꯅ ꯀꯔꯤ ꯇꯧꯈ꯭ꯔꯦ?" ꯑꯍꯥꯟꯕ ꯃꯍꯥꯛꯅ ꯏꯁꯣꯔ ꯌꯥꯝꯅ ꯆꯦꯠꯄ ꯃꯔꯤ ꯂꯩꯔꯤꯉꯩꯗ ꯁꯣꯜꯅ ꯃꯥꯏꯕ ꯃꯥꯏꯕꯤꯁꯤꯡ, ꯑꯗꯨꯒꯨꯝꯕ ꯑꯁꯤꯕ ꯃꯤꯁꯤꯡꯒ ꯄꯥꯎ ꯐꯥꯎꯅꯕ ꯇꯧꯔꯤꯕ, ꯄꯥꯟꯖꯤꯒꯤ ꯊꯕꯛ ꯇꯧꯔꯤꯕ ꯈꯨꯗꯤꯡꯃꯛ ꯏꯁꯣꯔꯅ ꯌꯥꯗꯕꯅ ꯃꯔꯝ ꯑꯣꯏꯗꯨꯅ ꯂꯣꯏꯅ ꯍꯥꯠꯈ꯭ꯔꯕꯅꯦꯕ꯫ ꯑꯗꯨꯗ ꯃꯍꯥꯛꯅ ꯍꯥꯏꯔꯝꯃꯤ, ꯌꯦꯡꯉꯨ, ꯃꯍꯥꯛꯅ ꯂꯥꯏ ꯇꯣꯡꯕ ꯅꯨꯄꯤꯁꯤꯡ, ꯅꯨꯄꯥꯁꯤꯡ ꯂꯩꯕꯥꯛ ꯑꯁꯤꯗꯒꯤ ꯇꯨꯝꯅ ꯃꯔꯨ ꯐꯪꯅ ꯃꯥꯡꯍꯟꯈ꯭ꯔꯦ ꯍꯥꯏꯕꯁꯤ ꯅꯪ ꯈꯪꯉꯕꯅꯤ꯫ ꯅꯪꯅ ꯑꯩꯒꯤꯗꯃꯛ ꯂꯥꯡ ꯊꯥꯛꯑꯒ ꯑꯩꯒꯤ ꯄꯨꯟꯁꯤ ꯃꯥꯡꯍꯟꯅꯤꯡꯉꯥꯏꯒꯤꯗꯃꯛ ꯅꯍꯥꯛꯅ ꯂꯥꯡ ꯊꯥꯛꯂꯤꯕ꯭ꯔꯥ? ꯑꯩꯕꯨ ꯁꯤꯅꯕ ꯍꯥꯏꯕꯅꯤ꯫ ꯑꯗꯨꯒ ꯁꯣꯜꯅ ꯃꯉꯣꯟꯗ ꯏꯁꯣꯔ ꯄꯟꯗꯨꯅ ꯋꯥꯁꯜꯂꯒ ꯍꯥꯏꯔꯝꯃꯤ, "ꯏꯁꯣꯔꯅ ꯍꯤꯡꯂꯤꯕ ꯃꯈꯩ, ꯖꯦꯍꯣꯚꯥꯅ ꯍꯤꯡꯂꯤꯕ ꯃꯈꯩ, ꯑꯁꯤꯒꯨꯝꯕ ꯍꯤꯔꯝ ꯑꯁꯤꯒꯤꯗꯃꯛ ꯅꯉꯣꯟꯗ ꯗꯟꯗꯤ ꯑꯃꯠꯇ ꯄꯤꯔꯣꯏ" ꯍꯥꯏꯕꯅꯤ꯫ ꯑꯗꯨꯅ ꯑꯁꯦꯡꯕꯗꯤ ꯕꯥꯏꯕꯜꯒꯤ ꯃꯇꯨꯡ ꯏꯟꯅꯗꯤ ꯃꯥꯏꯕꯤꯗ ꯂꯥꯏꯕꯥꯎ ꯍꯟꯕ, ꯑꯗꯨꯒ ꯃꯥꯏꯕꯤꯅ ꯃꯥꯏꯕꯤꯒꯤ ꯂꯕꯥꯎ ꯇꯥꯕ, ꯃꯣꯏꯒ ꯇꯧꯔꯒ ꯋꯥꯔꯤ ꯁꯥꯟꯅꯕ, ꯑꯁꯤꯕ ꯃꯤꯁꯤꯡꯒ ꯋꯥꯔꯤ ꯁꯥꯟꯅꯕ ꯑꯁꯤꯅꯆꯤꯡꯕꯒꯤ ꯊꯕꯛꯁꯤꯡ ꯑꯁꯤ ꯏꯁꯣꯔꯅ ꯁꯨꯡꯌꯥ ꯌꯥꯗꯦ꯫ ꯃꯁꯤ ꯏꯁꯣꯔꯅ ꯌꯥꯗꯕꯅꯤ, ꯃꯁꯤ ꯁꯩꯇꯥꯟꯒꯤ ꯊꯕꯛꯅꯤ꯫ ꯑꯗꯨꯅ ꯃꯔꯝ ꯑꯣꯏꯗꯨꯅ ꯃꯥꯏꯕ ꯃꯥꯏꯕꯤꯁꯤꯡ, ꯑꯁꯤꯒꯨꯝꯕ ꯂꯥꯏ ꯊꯣꯡꯕ ꯃꯤꯁꯤꯡ ꯄꯨꯝꯅꯃꯛꯁꯦ ꯏꯁꯣꯔꯅ ꯍꯥꯠꯂꯨ ꯍꯥꯏꯅ ꯄꯤꯔꯤꯕꯁꯦ ꯃꯁꯤ ꯕꯥꯏꯕꯜꯅꯅꯤ꯫ ꯍꯧꯖꯤꯛꯁꯨ ꯌꯥꯗꯦ꯫ ꯑꯩꯈꯣꯏꯅ ꯀꯨꯊꯤ ꯌꯦꯡꯕ, ꯑꯗꯨꯒ ꯁꯦꯟ ꯍꯨꯟꯕ ꯑꯁꯤꯅꯆꯤꯡꯕꯒꯤ ꯊꯕꯛꯁꯤꯡ, ꯃꯥꯏꯕ ꯄꯥꯟꯖꯤꯗ ꯆꯠꯄ, ꯑꯁꯤꯒꯨꯝꯕꯁꯦ ꯈ꯭ꯔꯤꯁꯇꯥꯟ ꯑꯣꯏꯕꯁꯤꯡꯗ ꯌꯥꯗꯦ꯫ ꯃꯁꯤꯒꯨꯝꯕ ꯇꯧꯕ ꯊꯕꯛꯁꯤꯡ ꯑꯁꯦ ꯁꯩꯇꯥꯟꯒꯤ ꯊꯕꯛꯅꯦꯕ ꯃꯁꯦ꯫ ꯑꯗꯨꯒ ꯃꯈꯥ ꯇꯥꯅ ꯌꯦꯡꯁꯤꯀꯣ, ꯀꯔꯤ ꯇꯧꯕ꯭ꯔꯥ ꯍꯥꯏꯕꯁꯦ꯫ ꯑꯩꯈꯣꯏꯅ ꯋꯥꯔꯤ ꯑꯁꯤꯒꯤ ꯃꯔꯨꯑꯣꯏꯕ ꯄꯣꯏꯟ ꯑꯗꯨꯗ ꯂꯥꯛꯑꯦ, ꯚꯔꯁ 11 ꯇꯨ 13꯫ ꯑꯗꯨꯗꯒꯤ ꯅꯨꯄꯤ ꯑꯗꯨꯅ ꯍꯥꯏꯔꯝꯃꯤ, "ꯑꯩꯅ ꯅꯉꯣꯟꯗ ꯀꯅꯥ ꯄꯨꯔꯛꯀꯅꯤ?" ꯍꯥꯏꯅꯤ꯫ ꯃꯥꯅ ꯍꯥꯏꯗꯤ ꯍꯧꯖꯤꯛꯀꯤ ꯅꯨꯄꯤꯁꯤꯅ ꯁꯤꯈꯤꯕ ꯃꯤꯁꯤꯡ ꯑꯗꯨꯗꯒꯤ ꯃꯔꯛꯇꯒꯤ ꯃꯥꯅ ꯃꯤꯁꯦ ꯄꯨꯊꯣꯔꯛꯂꯒ ꯃꯥꯅ ꯄꯥꯝꯕ ꯃꯤꯗꯨ ꯄꯨꯊꯣꯛꯑꯒ ꯋꯥꯔꯤ ꯁꯥꯟꯅꯍꯟꯕꯅꯦꯕ꯫ ꯃꯁꯤ ꯍꯥꯏꯔꯤꯕ ꯅꯨꯄꯤꯁꯤꯅ ꯇꯧꯔꯤꯕ ꯊꯕꯛꯁꯦ ꯃꯁꯤ ꯕꯥꯏꯕꯜꯅ ꯌꯥꯗꯦꯕ꯫ ꯍꯧꯖꯤꯛꯁꯨ ꯀꯅꯥꯒꯨꯝꯕ ꯈꯔꯗꯤ ꯃꯁꯤꯒꯤ ꯊꯕꯛꯁꯦ ꯆꯠꯊꯅꯩ, ꯄ꯭ꯔꯤꯊꯤꯕꯤ ꯃꯐꯝ ꯈꯔꯗ ꯆꯠꯊꯗꯨꯅ ꯂꯩ, ꯑꯗꯨ ꯕꯥꯏꯕꯜꯅ ꯁꯨꯡꯌꯥ ꯌꯥꯗꯦ꯫ ꯃꯍꯥꯛꯅ ꯍꯥꯏꯔꯝꯃꯤ, "ꯕ꯭ꯔꯤꯡ, ꯑꯩꯉꯣꯟꯗ ꯁꯥꯃꯨꯑꯦꯜꯗꯣ ꯄꯨꯊꯣꯛꯄꯤꯔꯣ" ꯁꯤꯅꯤ, ꯃꯥꯏꯆꯧ ꯁꯥꯃꯨꯑꯦꯜꯗꯣ꯫ ꯑꯗꯨꯒ ꯅꯨꯄꯤ ꯑꯗꯨꯅ ꯍꯥꯏꯀꯣ, ꯃꯁꯤ ꯚꯔꯁ 12ꯁꯦ ꯃꯨꯟꯅ ꯌꯦꯡꯁꯦ꯫ ꯅꯨꯄꯤ ꯑꯗꯨꯅ ꯁꯥꯃꯨꯑꯦꯜꯗ ꯎꯕ ꯃꯇꯝꯗ ꯃꯍꯥꯛꯅ ꯀꯞꯇꯨꯅ ꯂꯥꯎꯔꯝꯃꯤ꯫ ꯑꯗꯨꯒ ꯅꯨꯄꯤ ꯑꯗꯨꯅ ꯁꯥꯎꯜꯗ ꯍꯥꯏꯔꯝꯃꯤ, "ꯅꯪꯅ ꯀꯔꯤꯒꯤꯗꯃꯛ ꯑꯩꯉꯣꯟꯗ ꯅꯝꯊꯥꯛ ꯇꯧꯔꯤꯕꯅꯣ? ꯅꯍꯥꯛ ꯁꯥꯎꯜꯅꯤ꯫" ꯑꯗꯨꯒ ꯅꯤꯡꯊꯧ ꯑꯗꯨꯅ ꯃꯉꯣꯟꯗ ꯍꯥꯏꯔꯝꯃꯤ, "ꯀꯤꯒꯅꯨ, ꯅꯍꯥꯛꯅ ꯀꯔꯤ ꯎꯕ꯭ꯔꯥ?" ꯍꯥꯏꯕꯅꯤ꯫ ꯑꯗꯨꯒ ꯅꯨꯄꯤ ꯑꯗꯨꯅ ꯁꯥꯎꯜꯗ ꯍꯥꯏꯈꯤ, ꯁꯤꯀꯣ, ꯃꯁꯤꯁꯨ ꯌꯥꯝ ꯈꯪꯕ ꯗꯔꯀꯥꯔ ꯂꯩ꯫ ꯅꯍꯥꯛꯅ ꯀꯔꯤ ꯎꯕ꯭ꯔꯥ? ꯃꯥ ꯑꯁꯦꯡꯕ ꯅꯨꯄꯤ ꯑꯁꯤꯅ, ꯍꯥꯏꯔꯤꯕ ꯅꯨꯄꯤꯁꯤꯅ ꯁꯥꯃꯨꯑꯦꯜꯗꯨ ꯎꯕ꯭ꯔꯥ ꯎꯗꯕ꯭ꯔꯥ ꯑꯗꯨ ꯈꯪꯗꯦ, ꯃꯥꯅ ꯁꯤꯗ ꯎꯏꯌꯦꯅ ꯍꯥꯏꯔꯦ꯫ ꯑꯗꯨꯒꯤ ꯃꯇꯨꯡꯗ ꯇꯁꯦꯡꯅ ꯁꯥꯃꯨꯑꯦꯜꯅꯤ ꯍꯥꯏꯔꯒꯗꯤ ꯃꯥꯅ ꯃꯊꯪꯒꯤ ꯄꯥꯎꯈꯨꯝꯗꯁꯨ ꯑꯃꯨꯛ ꯁꯥꯃꯨꯑꯦꯜ ꯍꯥꯏꯔꯛꯀꯅꯤ꯫ ꯑꯗꯨ ꯇꯁꯦꯡꯅ ꯅꯍꯥꯛꯅ ꯀꯔꯤ ꯎꯕ꯭ꯔꯥ ꯍꯥꯏꯕꯅꯤ꯫ "For what sawest thou?" ꯍꯥꯏꯕꯅꯤ꯫ ꯑꯗꯨꯒ ꯅꯨꯄꯤ ꯑꯁꯤꯅꯗꯤ, ꯅꯨꯄꯤ ꯑꯁꯤꯁꯨ ꯅꯝꯊꯥꯛ ꯇꯧꯕ, ꯃꯥꯅꯁꯨ ꯁꯤꯗꯒꯤ ꯑꯩꯈꯣꯏꯅ ꯈꯪꯕ ꯌꯥꯏ, ꯅꯨꯄꯤ ꯑꯁꯤꯅ ꯃꯉꯣꯟꯗ ꯂꯥꯛꯄ ꯃꯤꯁꯤꯡꯗꯣ ꯃꯥꯅ ꯅꯝꯊꯥꯛ ꯇꯧꯔꯒ ꯃꯥꯁꯨ ꯁꯥꯟꯅꯩꯕ꯫ ꯃꯥꯅ ꯃꯤ ꯑꯃꯒꯤ ꯁꯛꯇꯝ ꯎꯍꯟꯒꯅꯤ, ꯑꯗꯨꯅ ꯃꯁꯤ ꯅꯪꯒꯤ ꯅꯃꯥꯗꯨꯅꯤ, ꯅꯪꯒꯤ ꯅꯄꯥꯗꯨꯅꯤ ꯍꯥꯏꯔꯒ ꯃꯤꯉꯣꯟꯗ ꯈꯗ꯭ꯔꯛ ꯇꯧꯔꯒ ꯄꯩꯁꯥ ꯇꯥꯟꯕ ꯑꯗꯨꯒꯨꯝꯕ ꯊꯕꯛ ꯇꯧꯕꯅꯦꯕ꯫ ꯑꯗꯨꯒꯤꯗꯃꯛꯇꯅꯦꯕ ꯃꯥꯅ ꯀꯅꯥꯕꯨ ꯄꯨꯔꯛꯀꯅꯤ ꯍꯥꯏꯁꯦ ꯑꯩꯈꯣꯏꯅ ꯍꯥꯏꯕꯗꯨꯃꯛꯇꯅꯦꯕ ꯃꯥꯅ ꯇꯧꯔꯤꯕꯁꯦ꯫ ꯑꯗꯨꯒ ꯃꯁꯤꯅꯤ꯫ ꯑꯗꯨꯒ ꯁꯤꯗ ꯃꯥꯅ ꯚꯔꯁꯅ, "I saw ghosts ascending out of the earth." ꯒꯣꯁ ꯍꯥꯏꯕꯁꯦ ꯃꯁꯤꯗ ꯃꯅꯤꯄꯨꯔ ꯕꯥꯏꯕꯜꯗꯗꯤ ꯊꯋꯥꯏ ꯑꯃ ꯍꯥꯏꯕꯅꯤ, ꯄ꯭ꯔꯤꯊꯤꯕꯤꯗꯒꯤ ꯊꯋꯥꯏ ꯑꯃ ꯀꯥꯈꯠꯂꯛꯄ ꯎꯔꯝꯃꯤ ꯍꯥꯏ꯫ ꯑꯗꯨꯕꯨ ꯁꯤꯗꯗꯤ ꯄꯜꯂꯤꯕ ꯒꯣꯁ ꯍꯥꯏꯁꯤꯗꯤ ꯑꯩꯈꯣꯏꯅ ꯐꯠꯇꯕ ꯂꯥꯏ, ꯏꯚꯤꯜ ꯁ꯭ꯄꯤꯔꯤꯠ, ꯚꯨꯠ, ꯑꯗꯨꯒꯨꯝꯕꯅꯤꯀꯣ꯫ ꯃꯗꯨꯅꯤ ꯃꯥꯅ ꯍꯥꯏꯁꯦ, ꯍꯥꯏꯔꯤꯕꯁꯤꯡꯗꯣ ꯀꯥꯈꯠꯂꯛꯄ ꯑꯩꯅ ꯎꯏ ꯍꯥꯏꯕꯅꯤ꯫ ꯃꯁꯤ ꯃꯥꯅ ꯍꯥꯏꯔꯤꯁꯦ꯫ ꯌꯦꯡꯁꯤꯀꯣ, ꯃꯁꯤ ꯒꯣꯁ ꯍꯥꯏꯕꯅꯤ꯫ ꯃꯍꯥꯛꯅꯗꯤ ꯑꯍꯥꯟꯕꯗ ꯁꯥꯃꯨꯑꯦꯜ ꯎꯏ ꯍꯥꯏ, ꯑꯗꯨꯒ ꯃꯥꯅ ꯐꯠꯇꯕ ꯂꯥꯏꯁꯤꯡ, ꯍꯥꯏꯗꯤ ꯒꯣꯁꯁꯤꯡ, ꯏꯚꯤꯜ ꯁ꯭ꯄꯤꯔꯤꯠꯁꯤꯡꯗꯣ ꯀꯥꯔꯛꯄ ꯃꯥꯅ ꯎꯏ ꯍꯥꯏ꯫ ꯑꯗꯨꯒ ꯚꯔꯁ 14, 15ꯗ ꯑꯃꯨꯛ ꯌꯦꯡꯁꯦ꯫ ꯃꯍꯥꯛꯅ ꯃꯉꯣꯟꯗ ꯍꯥꯏꯔꯝꯃꯤ, "What form is he of?" ꯃꯍꯥꯛꯀꯤ ꯁꯛꯇꯝ ꯀꯃꯥꯏꯅ ꯇꯧꯏ? ꯑꯗꯨꯒ ꯃꯍꯥꯛꯅ ꯍꯥꯏꯔꯝꯃꯤ, ꯁꯤꯗꯀꯣ ꯃꯍꯥꯛꯅ ꯍꯥꯏꯔꯝꯃꯤ, ꯃꯍꯥꯛ ꯁꯥꯃꯨꯑꯦꯜꯅꯤ ꯍꯥꯏꯗꯦꯕ꯫ ꯃꯍꯥꯛꯅ ꯁꯤꯗ ꯑꯃꯨꯛ ꯍꯥꯏ, ꯃꯍꯥꯛꯀꯤ ꯁꯛꯇꯝ ꯀꯔꯝ ꯇꯧꯔꯝꯃꯤ? ꯃꯍꯥꯛ ꯑꯍꯜ ꯑꯣꯏꯕ ꯅꯨꯄꯥ, ꯍꯅꯨꯕ ꯅꯨꯄꯥ ꯑꯃ ꯀꯥꯔꯝꯃꯦ ꯍꯥꯏ꯫ ꯃꯍꯥꯛꯁꯦ ꯐꯤ ꯑꯃꯅ ꯀꯨꯞꯁꯜꯂꯦ ꯍꯥꯏ꯫ "He is covered with a mantle", ꯍꯥꯏꯗꯤ ꯃꯀꯣꯛꯇꯩꯅ ꯃꯈꯣꯡ ꯐꯥꯎꯕ ꯐꯤꯖꯣꯜ ꯑꯃꯅ ꯀꯨꯞꯁꯜꯂꯦ ꯍꯥꯏ꯫ ꯑꯗꯨꯗꯤ ꯃꯥꯒꯤ ꯃꯁꯛꯇꯣ ꯀꯨꯞꯄ ꯇꯥꯔꯒꯗꯤ ꯃꯍꯥꯛꯅ ꯀꯔꯝꯅ ꯃꯁꯤ ꯃꯍꯥꯛꯅ ꯁꯣꯜꯅꯤ ꯍꯥꯏꯅꯣ? ꯇꯁꯦꯡꯕꯩꯗꯤ ꯃꯍꯥꯛꯅ ꯁꯣꯜꯗ ꯄꯨꯊꯣꯔꯛꯄ ꯉꯝꯗ꯭ꯔꯗꯤ ꯃꯍꯥꯛꯀꯤ ꯑꯁꯦꯡꯕ ꯁꯛꯇꯝ, ꯁꯣꯜꯒꯤ ꯁꯛꯇꯝꯗꯨ ꯎꯕ ꯌꯥꯏꯕ꯫ ꯑꯗꯨꯒ ꯃꯍꯥꯛꯅ ꯂꯩꯃꯥꯏꯗꯀꯣ ꯎꯄꯥꯛ ꯎꯠꯂꯝꯃꯤ, ꯑꯗꯨꯒ ꯃꯍꯥꯛ ꯃꯁꯥꯃꯛ ꯅꯣꯛꯂꯝꯃꯤ꯫ ꯁꯣꯔꯤ, ꯑꯗꯨꯒ ꯁꯣꯜꯅ ꯃꯥꯅ ꯈꯪꯉꯝꯃꯤ ꯍꯥꯏꯕꯅꯤꯀꯣ, ꯎꯏ ꯍꯥꯏꯗꯤꯀꯣ, ꯄꯔꯁꯤꯞ ꯍꯥꯏꯕꯅꯤ꯫ ꯃꯥꯅ ꯚꯥꯞ ꯇꯥꯔꯝꯃꯤ, ꯃꯥꯅ ꯂꯧꯁꯤꯟꯖꯕꯅꯦꯕ, ꯃꯁꯤ ꯁꯥꯃꯨꯑꯦꯜ ꯑꯣꯏꯔꯝꯃꯤ ꯍꯥꯏꯅ꯫ ꯑꯗꯨꯒ ꯃꯥ ꯂꯩꯃꯥꯏꯗ ꯎꯔꯒ ꯃꯥꯅ ꯍꯥꯏꯔꯝꯃꯦꯕ꯫ ꯑꯗꯨ ꯚꯔꯁ 15ꯗꯒꯤꯗꯤ "Samuel said to Saul", ꯑꯗꯨꯒ ꯀꯩꯒꯤꯗꯃꯛ ꯁꯥꯃꯨꯑꯦꯜ ꯍꯥꯏꯕꯅꯣ ꯍꯥꯏ ꯇꯥꯔꯗꯤ, ꯑꯁꯦꯡꯕ ꯁꯥꯃꯨꯑꯦꯜꯗꯤ ꯅꯠꯇꯦ, ꯂꯦꯡꯒ꯭ꯋꯦꯖꯀꯤ ꯑꯣꯏꯅꯀꯣ, ꯃꯁꯤ ꯑꯩꯈꯣꯏꯅ ꯁꯨꯝ ꯍꯥꯏꯕ, ꯃꯥꯅ ꯁꯥꯃꯨꯑꯦꯜ ꯎꯔꯦ ꯍꯥꯏꯕꯅꯤꯅ ꯁꯥꯃꯨꯑꯦꯜꯅ ꯑꯣꯏꯅ ꯋꯥꯔꯤ ꯁꯥꯕꯅꯦ꯫ ꯀꯃꯥꯏꯅ ꯃꯥꯅ ꯎꯔꯤꯕꯗꯣ ꯁꯩꯇꯥꯟꯅꯤ, ꯑꯗꯨꯅ ꯁꯩꯇꯥꯟꯗꯨꯅ ꯃꯉꯣꯟꯗ ꯁꯥꯏ ꯍꯥꯏꯕ ꯌꯥꯗꯕꯅꯤꯅ ꯁꯥꯃꯨꯑꯦꯜ ꯎꯔꯦ꯫ ꯍꯥꯏꯗꯤ ꯃꯥꯒꯤ ꯃꯉꯣꯟꯗ ꯎꯔꯤꯕꯗꯣ, ꯃꯥꯅ ꯎꯏꯅ ꯈꯜꯂꯤꯕꯗꯣ ꯑꯁꯦꯡꯕꯗꯤ ꯁꯩꯇꯥꯟꯅꯤ, ꯑꯗꯨꯕꯨ ꯁꯩꯇꯥꯟꯅ ꯁꯥꯃꯨꯑꯦꯜꯒꯤ ꯁꯛꯇꯝ ꯁꯥꯕ ꯋꯥꯅꯤ, ꯀꯅꯥꯒꯨꯝꯕ ꯑꯃꯒꯤ ꯁꯛꯇꯝ꯫ ꯑꯗꯨꯒ ꯃꯍꯥꯛꯅ ꯍꯥꯏꯔꯦ, ꯑꯗꯨꯒꯤꯗꯃꯛꯇ ꯃꯥꯅ ꯁꯣꯜ ꯍꯥꯏꯔꯤꯕꯁꯦꯀꯣ꯫ ꯑꯗꯨꯅ ꯁꯥꯃꯨꯑꯦꯜ ꯍꯥꯏꯅ ꯇꯁꯦꯡꯅꯃꯛ ꯁꯥꯃꯣꯜꯁꯦ ꯄꯨꯊꯣꯔꯛꯑꯦ ꯍꯥꯏꯅ, ꯅꯨꯄꯤꯗꯨꯅ ꯁꯥꯃꯣꯜꯁꯦꯃꯛ ꯄꯨꯊꯣꯔꯛꯑꯦ ꯍꯥꯏꯅ ꯈꯟꯕ ꯌꯥꯎꯋꯦꯕ꯫ ꯃꯁꯦ ꯑꯔꯥꯟꯕꯅꯤ꯫ ꯀꯅꯥꯒꯨꯝꯕ ꯃꯥꯏꯕꯤ ꯑꯃꯠꯇꯅ ꯁꯤꯈꯤꯕ ꯃꯤ ꯑꯃꯒꯤ ꯃꯁꯛꯇꯣ, ꯁꯛꯂꯝꯗꯣ ꯄꯨꯔꯒ ꯀꯧꯊꯣꯔꯛꯑꯒ ꯋꯥꯔꯤ ꯁꯥꯟꯅꯕ ꯍꯥꯏꯁꯦ ꯑꯣꯏꯔꯣꯏꯕ꯫ ꯃꯁꯤ ꯑꯣꯏꯗꯕꯅꯦ꯫ ꯃꯁꯤ ꯁꯩꯇꯥꯟꯒꯤ ꯊꯕꯛꯅꯦ꯫ ꯃꯣꯏꯅ ꯀꯧꯊꯣꯛꯄꯗ ꯊꯣꯛꯂꯛꯏꯕ ꯃꯤꯗꯣ ꯁꯩꯇꯥꯟꯅ ꯁꯛꯇꯝ ꯁꯥꯔꯤꯕꯅꯦꯕ, ꯁꯥꯔꯒ ꯊꯣꯛꯂꯛꯏꯕꯅꯦꯕ꯫ ꯍꯣꯔꯦꯟ ꯕꯥꯏꯕꯜ ꯇꯦꯛꯁ, "ꯅꯪꯅ ꯑꯩꯕꯨ ꯀꯔꯤꯒꯤꯗꯃꯛ ꯑꯁꯨꯛꯀꯤ ꯃꯇꯤꯛ ꯋꯥꯍꯜꯂꯤꯕꯅꯣ?" ꯀꯣ, "ꯑꯩꯕꯨ ꯀꯧꯊꯣꯔꯛꯑꯒ ꯀꯔꯤꯒꯤ ꯋꯥꯍꯜꯂꯤꯕꯅꯣ?" ꯁꯣꯜꯅ ꯄꯥꯎꯈꯨꯝ ꯄꯤꯔꯝꯃꯤ, "ꯑꯩ ꯌꯥꯝꯅ ꯋꯥꯔꯦ, ꯃꯔꯝꯗꯤ ꯐꯤꯂꯤꯁꯇꯥꯏꯟꯁꯤꯡꯅ ꯑꯩꯒꯤ ꯃꯥꯌꯣꯛꯇ ꯂꯥꯟ ꯇꯧꯔꯦ꯫ ꯏꯁꯣꯔꯅ ꯑꯩꯉꯣꯟꯗꯒꯤ ꯂꯥꯞꯊꯣꯛꯈ꯭ꯔꯦ, ꯃꯍꯥꯛꯅ ꯃꯈꯥ ꯇꯥꯅ ꯑꯩꯉꯣꯟꯗ ꯄꯥꯎꯈꯨꯝ ꯄꯤꯕꯤꯗ꯭ꯔꯦ꯫ ꯃꯥꯏꯆꯧꯁꯤꯡ ꯅꯠꯇ꯭ꯔꯒ ꯃꯪꯒꯤ ꯃꯄꯥꯟꯅ ꯃꯍꯥꯛꯅ ꯑꯩꯉꯣꯟꯗ ꯄꯥꯎꯈꯨꯝ ꯄꯤꯗ, ꯃꯔꯝ ꯑꯗꯨꯅ ꯑꯩꯅ ꯅꯪꯕꯨ ꯀꯧꯕꯅꯤ꯫ ꯑꯗꯨꯗꯤ ꯑꯩ ꯀꯔꯤ ꯇꯧꯒꯅꯤ ꯍꯥꯏꯕꯗꯨ ꯅꯍꯥꯛꯅ ꯈꯪꯍꯟꯅꯤꯡꯉꯥꯏꯒꯤꯗꯃꯛ꯫" ꯇꯁꯦꯡꯅ ꯏꯁꯣꯔꯅ, ꯃꯥꯅ ꯍꯤꯡꯂꯤꯉꯩ ꯃꯇꯝꯗꯗꯤ ꯏꯁꯣꯔꯅ ꯇꯧ ꯍꯥꯏꯕꯗꯣ ꯇꯧꯔꯝꯃꯒꯗꯤ ꯐꯕ, ꯑꯗꯨꯒꯤ ꯃꯍꯨꯠꯇ ꯃꯍꯥꯛꯅ ꯆꯨꯝꯃꯦꯅ ꯈꯟꯕꯗꯣ ꯇꯧꯔꯦꯕ꯫ ꯍꯧꯖꯤꯛꯇꯤ ꯌꯦꯛꯅꯕꯁꯤꯅ ꯂꯥꯟꯗꯥꯔꯦ, ꯑꯗꯨꯅ ꯃꯥꯅ ꯀꯔꯤ ꯇꯧꯒꯅꯤ ꯍꯥꯏꯕꯗꯣ ꯃꯥ ꯆꯃꯝꯅꯔꯦꯕ꯫ ꯑꯗꯨꯒꯤ ꯃꯇꯥꯡꯗꯅꯤ ꯁꯤꯗ ꯍꯥꯏꯁꯦ꯫ 16, 17 ꯑꯃꯨꯛ ꯄꯥꯁꯦꯀꯣ꯫ ꯑꯗꯨꯒꯤ ꯃꯇꯨꯡꯗ ꯁꯥꯃꯨꯑꯦꯜꯅ ꯍꯥꯏꯔꯝꯃꯤ, "ꯀꯔꯤꯒꯤꯗꯃꯛ ꯅꯍꯥꯛꯅ ꯑꯩꯉꯣꯟꯗ ꯍꯪꯂꯤꯕꯅꯣ? ꯏꯁꯣꯔꯅ ꯅꯉꯣꯟꯗꯒꯤ ꯂꯩꯊꯣꯛꯈ꯭ꯔꯦ, ꯏꯁꯣꯔꯅ ꯅꯍꯥꯛꯀꯤ ꯌꯦꯛꯅꯕ ꯑꯣꯏꯔꯦ, ꯑꯗꯨꯅ ꯅꯪꯅ ꯀꯔꯤꯒꯤꯗꯃꯛ ꯑꯩꯉꯣꯟꯗ ꯍꯪꯕꯅꯣ?" ꯍꯥꯏ꯫ 17ꯗ, ꯑꯃꯁꯨꯡ ꯏꯁꯣꯔꯅ had done to him, ꯏꯁꯣꯔꯅ ꯅꯉꯣꯟꯗ ꯇꯧꯈ꯭ꯔꯦ, ꯃꯍꯥꯛꯅ ꯑꯩꯉꯣꯟꯗ ꯍꯥꯏꯕꯒꯤ ꯃꯇꯨꯡ ꯏꯟꯅ ꯃꯉꯣꯟꯗ ꯇꯧꯈ꯭ꯔꯦ ꯍꯥꯏꯕꯅꯤ꯫ ꯃꯔꯝꯗꯤ ꯏꯁꯣꯔꯅ ꯅꯍꯥꯛꯀꯤ ꯅꯤꯡꯊꯧ ꯂꯩꯕꯥꯛ ꯑꯁꯦ ꯈꯥꯏꯗꯣꯛꯈ꯭ꯔꯦ, ꯅꯍꯥꯛꯀꯤ ꯌꯨꯝꯂꯣꯟꯅꯕ ꯗꯦꯕꯤꯠꯇ ꯃꯁꯤ ꯄꯤꯈ꯭ꯔꯦ ꯍꯥꯏꯕꯅꯤ꯫ ꯃꯁꯤꯅ ꯋꯥꯔꯤ ꯇꯥꯛꯏꯁꯦ, ꯃꯁꯤꯗꯤ ꯏꯁꯣꯔꯅ, ꯍꯥꯏꯗꯤ ꯄꯨꯝꯅꯃꯛ ꯃꯁꯤꯗ ꯍꯥꯏꯔꯤꯕꯁꯦ, ꯁꯥꯃꯨꯑꯦꯜꯅ ꯍꯥꯏꯔꯤꯕꯁꯦ ꯏꯁꯣꯔꯅ ꯍꯥꯏꯈꯤꯕꯗꯨꯃꯛꯅꯤ ꯁꯤꯗ ꯍꯥꯏꯁꯦ꯫ ꯑꯗꯨꯕꯨ ꯁꯥꯃꯨꯑꯦꯜ ꯁꯤꯗ ꯍꯥꯏꯔꯤꯕ ꯁꯥꯃꯨꯑꯦꯜꯗꯤ ꯁꯩꯇꯥꯟꯅꯤꯀꯣ꯫ ꯃꯥꯅ ꯃꯁꯤ ꯀꯔꯝꯅ ꯍꯥꯏꯕ ꯉꯝꯕꯅꯣ ꯍꯥꯏꯕꯗꯨ ꯍꯣꯔꯦꯟ ꯑꯩꯈꯣꯏꯅ ꯃꯈꯥ ꯇꯥꯅ ꯑꯃꯨꯛ ꯌꯦꯡꯁꯦꯕ꯫ ꯑꯗꯨꯒ ꯑꯩꯈꯣꯏꯅ ꯈꯪꯒꯗꯕꯗꯤ, ꯁꯩꯇꯥꯟꯅꯁꯨ ꯈꯪꯗꯕ ꯂꯩꯇꯦ꯫ ꯍꯧꯈꯤꯕ ꯄꯨꯟꯁꯤ ꯃꯈꯩꯁꯦ ꯁꯩꯇꯥꯟꯅ ꯈꯪꯒꯅꯤ꯫ ꯑꯗꯨꯅ ꯑꯩꯈꯣꯏꯅ ꯃꯥꯏꯕ ꯌꯦꯡꯕ ꯃꯇꯝꯗ, ꯄꯥꯟꯖꯤ ꯑꯃ ꯌꯦꯡꯕ ꯃꯇꯝꯗ, ꯁꯦꯜ ꯍꯨꯟꯕ ꯃꯇꯝꯗ, ꯈꯨꯕꯥꯛ ꯃꯌꯤ ꯌꯦꯡꯕ ꯃꯇꯝꯗ, ꯂꯣꯏꯅ ꯑꯩꯒꯤ ꯍꯧꯈꯤꯕ ꯄꯨꯟꯁꯤꯗ, ꯅꯪꯒꯤ ꯍꯧꯈꯤꯕ ꯄꯨꯟꯁꯤꯗ, ꯃꯤ ꯑꯃꯒꯤ ꯍꯧꯈꯤꯕ ꯄꯨꯟꯁꯤꯗ ꯊꯣꯛꯈꯤꯕ ꯈꯨꯗꯤꯡꯃꯛꯇꯣ ꯃꯣꯏꯅ ꯂꯣꯏ ꯍꯥꯏꯔꯛꯀꯅꯦꯕ꯫ ꯃꯁꯤ ꯀꯔꯤꯅꯣꯗꯤ, ꯍꯧꯈꯤꯕ ꯄꯨꯟꯁꯤꯗꯣ ꯁꯩꯊꯥꯅ ꯈꯪꯉꯦꯕ, ꯑꯗꯨꯕꯨ ꯇꯨꯡꯗ ꯂꯥꯛꯀꯗꯕꯗꯨꯗꯤ ꯃꯥꯅ ꯈꯪꯗꯦ꯫ ꯑꯗꯨꯒ ꯃꯍꯥꯛꯅ ꯍꯧꯈꯤꯕ ꯄꯨꯟꯁꯤꯗ ꯁꯤ ꯑꯣꯏꯕ ꯌꯥꯏ ꯍꯥꯏꯗꯣ ꯑꯩꯒꯤ ꯊꯥꯖꯕꯗꯨꯒꯤ ꯃꯇꯨꯡ ꯏꯟꯅ ꯁꯤ ꯑꯣꯏꯒꯅꯤ ꯍꯥꯏꯅ ꯃꯥꯅ ꯄ꯭ꯔꯤꯗꯤꯛ ꯇꯧꯕ ꯌꯥꯏ꯫ ꯍꯥꯏꯔꯤꯕ ꯃꯥꯅ ꯄ꯭ꯔꯤꯗꯤꯛ, ꯃꯥꯅ ꯁꯤ ꯊꯣꯛꯀꯅꯤ ꯍꯥꯏꯕꯗꯣ ꯍꯥꯏꯕ ꯌꯥꯏ꯫ ꯑꯗꯨꯒꯤ ꯃꯇꯨꯡ ꯏꯟꯅ ꯃꯤꯗꯨꯅ ꯊꯥꯖꯕ ꯇꯥꯔꯗꯤ ꯃꯗꯨ ꯊꯣꯛꯄꯁꯨ ꯌꯥꯏꯑꯕ꯫ ꯑꯗꯨ ꯇꯨꯡꯗ ꯂꯥꯛꯀꯗꯕꯅꯤ ꯃꯥꯅ ꯈꯪꯕ ꯉꯝꯗꯦꯀꯣ꯫ ꯑꯩꯈꯣꯏꯅ ꯍꯧꯈꯤꯕꯗꯤ ꯑꯩꯅ ꯁꯨꯛꯇ ꯄꯨꯈ꯭ꯔꯤꯗ ꯇꯥꯈꯤ, ꯁꯤꯒꯤ ꯈꯨꯗꯣꯡꯊꯤꯕ ꯊꯣꯛꯈꯤ ꯍꯥꯏꯕꯗꯨ ꯃꯥ ꯂꯣꯏ ꯈꯪꯕꯅꯤꯅ, ꯍꯥꯏꯔꯤꯕ ꯁꯩꯇꯥꯅ ꯍꯥꯏꯔꯤꯕ ꯃꯤ ꯑꯗꯨꯒꯤ ꯃꯇꯨꯡ ꯏꯟꯅ ꯃꯥꯒꯤ ꯀꯣꯛꯇ ꯐꯠꯇꯕ ꯂꯥꯏꯗꯨꯅ ꯍꯥꯏꯕꯤꯔꯒ ꯁꯤ ꯊꯣꯛꯈꯤ, ꯁꯤ ꯊꯣꯛꯈꯤ ꯍꯥꯏꯕ ꯍꯥꯏꯕ ꯉꯝꯃꯦ꯫ ꯑꯗꯨꯅꯤ ꯀꯅꯥꯒꯨꯝꯕ ꯃꯤꯁꯤꯅ ꯃꯥꯏꯕ ꯐꯥꯟꯗ ꯌꯦꯡꯕ ꯃꯇꯝꯗ ꯑꯩ ꯍꯧꯈꯤꯕ ꯄꯨꯟꯁꯤꯗ ꯀꯨꯊꯤ ꯌꯦꯡꯕ ꯑꯣꯏꯗꯣꯏ ꯁꯤ ꯁꯤ ꯊꯣꯛꯈꯤꯑꯅ ꯍꯥꯏꯔꯕꯅꯤꯅ ꯃꯥꯅ ꯑꯦꯁ ꯃꯁꯤ ꯌꯥꯝ ꯆꯨꯝꯃꯦ ꯍꯥꯏꯅ ꯃꯤꯁꯤꯡ ꯊꯥꯖꯤꯜꯂꯒ ꯅꯝꯊꯥꯛ ꯇꯧꯔꯤꯁꯦ ꯃꯁꯤꯅꯤ꯫ ꯃꯗꯨꯃꯛꯅꯤ ꯃꯁꯤꯗ ꯁꯩꯇꯥꯟꯅ ꯇꯧꯔꯤꯁꯦ꯫ 18:19ꯗ ꯑꯃꯨꯛ ꯌꯦꯡꯁꯤꯀꯣ꯫ ꯃꯔꯝꯗꯤ ꯅꯍꯥꯛꯅ ꯏꯁꯣꯔꯒꯤ ꯈꯣꯟꯖꯦꯜ ꯇꯥꯈꯤꯗꯦ, ꯑꯗꯨꯒ ꯑꯃꯥꯂꯦꯛꯁꯤꯡꯗ ꯃꯍꯥꯛꯀꯤ ꯑꯁꯥꯎꯕꯗꯣ ꯃꯄꯨꯡ ꯐꯥꯅ ꯑꯃꯥꯂꯦꯛꯁꯤꯡꯁꯦ ꯇꯨꯝꯅ ꯃꯥꯡꯍꯜꯂꯣ ꯍꯥꯏꯕꯅꯤ, ꯁꯥ ꯁꯟ ꯂꯩꯕ ꯈꯨꯗꯤꯡ ꯃꯥꯡꯍꯜꯂꯣ ꯍꯥꯏꯕꯅꯤ꯫ ꯃꯥꯅ ꯃꯥꯡꯍꯟꯗꯕꯤꯗ ꯁꯥ ꯐꯖ ꯐꯖꯕ ꯁꯥꯉꯩ ꯀꯜꯂꯒ ꯂꯥꯛꯄꯅꯦ꯫ ꯃꯗꯨꯅꯤ꯫ ꯑꯗꯨꯗꯁꯨ ꯃꯥꯡꯍꯟꯗꯦ꯫ ꯃꯔꯝ ꯑꯗꯨꯅ ꯏꯁꯣꯔꯅ ꯉꯁꯤꯒꯤ ꯅꯨꯃꯤꯠ ꯑꯁꯤꯗ ꯅꯉꯣꯟꯗ ꯑꯁꯨꯝꯅ ꯄꯥꯡꯊꯣꯛꯂꯤꯕꯅꯤ꯫ 19ꯗ꯫ ꯑꯗꯨꯒꯤꯁꯨ ꯃꯊꯛꯇ ꯏꯁꯣꯔꯅ ꯏꯖꯔꯦꯜ ꯑꯁꯦ ꯁꯤ ꯌꯦꯡꯉꯤꯀꯣ, ꯐꯤꯂꯤꯁꯇꯥꯏꯟꯁꯤꯡꯒꯤ ꯃꯈꯨꯠꯇ ꯄꯤꯊꯣꯛꯀꯅꯤ ꯍꯥꯏꯕꯗꯤ ꯌꯦꯛꯅꯕꯒꯤ ꯃꯈꯨꯠꯇ ꯄꯤꯊꯣꯛꯀꯅꯤ꯫ ꯑꯗꯨꯒ ꯚꯔꯁ 19 ꯌꯦꯡꯉꯤ꯫ ꯑꯗꯨꯒ, "And tomorrow thou shalt, thou and thy sons be with me" ꯍꯥꯏꯕꯅꯤ꯫ ꯁꯣꯜꯅꯅꯤꯀꯣ, ꯁꯥꯃꯨꯑꯦꯜꯅ ꯍꯥꯏꯕꯅꯤ, "ꯍꯌꯦꯡꯗꯤ ꯅꯪ, ꯅꯪꯒꯤ ꯅꯆꯥꯁꯤꯡ ꯑꯩꯒ ꯂꯣꯏꯅꯒꯅꯤ" ꯍꯥꯏꯕꯅꯤ꯫ ꯍꯌꯦꯡꯀꯣ, ꯃꯁꯤ ꯌꯥꯝꯅ ꯗꯔꯀꯥꯔ ꯂꯩ꯫ ꯃꯁꯤ ꯍꯥꯏꯔꯤꯕ ꯋꯥꯔꯤꯁꯤꯗ ꯅꯪꯒ ꯑꯩꯒ ꯂꯣꯏꯅꯒꯅꯤ꯫ ꯁꯥꯃꯨꯑꯦꯜꯁꯦ ꯍꯧꯖꯤꯛ ꯀꯗꯥꯏꯗ ꯂꯩ? ꯀꯅꯥꯒꯨꯝꯕ ꯃꯤꯁꯤꯅ ꯍꯥꯏ, ꯀꯅꯥꯒꯨꯝꯕ ꯏꯆꯤꯟ ꯏꯅꯥꯎꯁꯤꯡꯅ ꯙꯔꯃ ꯁꯦꯝꯕ ꯃꯤꯁꯤꯡꯅ ꯁꯤꯈ꯭ꯔꯒ ꯁꯔꯒꯗ ꯆꯠꯂꯤ ꯍꯥꯏ꯫ ꯑꯗꯨ ꯀꯅꯥꯒꯨꯝꯕ ꯈꯔꯅ ꯅꯣꯔꯣꯛꯇ ꯆꯠꯂꯦ ꯍꯥꯏ꯫ ꯑꯗꯨ ꯕꯥꯏꯕꯜꯅ ꯇꯥꯛꯄꯤꯕꯅꯤꯀꯣ꯫ ꯑꯩꯈꯣꯏ ꯕꯥꯏꯕꯜꯅꯗꯤ ꯑꯗꯨꯃꯥꯏꯅ ꯇꯥꯛꯄꯤꯗꯦ꯫ ꯑꯩꯅ ꯃꯃꯥꯡꯗ ꯁꯔꯃꯣꯟ ꯀꯌꯥ ꯍꯥꯏꯈ꯭ꯔꯦ, ꯃꯤꯑꯣꯏꯕꯅ ꯍꯦꯛ ꯁꯤꯕꯒ ꯁꯔꯒꯗ ꯆꯠꯇꯦ, ꯀꯣ, ꯅꯣꯔꯣꯛꯇꯁꯨ ꯆꯠꯇꯦ꯫ ꯇꯥꯏꯕꯪ ꯃꯥꯂꯦꯝ ꯄ꯭ꯔꯤꯊꯤꯕꯤꯗ ꯇꯨꯝꯗꯨꯅ ꯂꯩ꯫ ꯃꯥꯅ ꯃꯥꯅ ꯇꯧꯕꯗꯨꯒꯤ ꯐꯪꯕꯒꯤ ꯃꯇꯨꯡ ꯏꯟꯅ ꯙꯔꯃ ꯆꯦꯟꯕ ꯑꯣꯏꯔꯒꯅ ꯄ꯭ꯔꯚꯨ ꯌꯤꯁꯨꯅ ꯑꯅꯤꯁꯨꯕ ꯂꯥꯛꯄ ꯃꯇꯝꯗ ꯍꯤꯡꯒꯠꯀꯅꯤ꯫ ꯃꯁꯤꯅꯤꯀꯣ, ꯐꯠꯇꯕ ꯃꯤꯁꯤꯡ ꯑꯣꯏꯔꯁꯨ ꯍꯌꯦꯡ ꯍꯤꯡꯒꯠꯀꯅꯤ, ꯑꯗꯨꯒ ꯃꯈꯣꯏꯒꯤ ꯄꯨꯟꯁꯤ ꯃꯥꯡꯅꯉꯥꯏꯒꯤꯗꯃꯛ ꯇꯨꯝꯂꯤꯕ ꯍꯥꯏꯕꯅꯤ꯫ ꯍꯣꯏ, ꯃꯤ ꯈꯔ ꯑꯃꯗꯤ ꯁꯔꯒꯗ ꯄꯨꯈꯤ꯫ ꯑꯩꯈꯣꯏꯅ ꯃꯣꯖꯦꯁ, ꯑꯦꯂꯥꯏꯖꯥ, ꯑꯗꯨꯒ ꯔꯦꯚꯦꯂꯦꯁꯟꯗ ꯍꯥꯏꯕꯒꯤ ꯃꯇꯨꯡ ꯏꯟꯅ ꯑꯍꯟ 24 ꯑꯃ ꯏꯁꯣꯔꯅ ꯄꯨꯈꯤ ꯍꯥꯏꯔꯤ꯫ ꯄ꯭ꯔꯚꯨ ꯖꯤꯁꯨ ꯈ꯭ꯔꯤꯁꯇꯅ ꯍꯤꯡꯒꯠꯂꯕ ꯃꯇꯨꯡꯗ ꯃꯣꯡꯐꯝꯁꯤꯡ ꯍꯥꯡꯇꯣꯛꯂꯒ ꯃꯤ ꯈꯔ ꯍꯤꯡꯒꯠꯂꯒ ꯁꯔꯒꯗ ꯄꯨꯈꯤ ꯍꯥꯏ꯫ ꯃꯣꯏ ꯅꯠꯇꯅ ꯑꯇꯩꯗꯤ ꯑꯩꯈꯣꯏꯅ ꯁꯔꯒꯗ ꯆꯠꯂꯤ ꯍꯥꯏꯕꯁꯦ ꯑꯩꯈꯣꯏꯅ ꯍꯥꯏꯕ ꯉꯝꯗꯦ꯫ ꯗꯦꯕꯤꯠꯁꯤ ꯍꯧꯖꯤꯛꯁꯨ ꯇꯨꯝꯂꯤ, ꯃꯥ ꯁꯔꯒꯗ ꯆꯠꯂꯦ ꯍꯥꯏꯅ ꯕꯥꯏꯕꯜꯅ ꯍꯥꯏꯗꯦꯕ꯫ ꯃꯁꯤꯅꯤ ꯃꯁꯤꯗ ꯍꯥꯏꯁꯦ꯫ ꯑꯗꯨ ꯑꯣꯏ ꯇꯥꯔꯗꯤ ꯃꯁꯤꯗꯒꯤ ꯑꯩꯈꯣꯏꯅ ꯌꯦꯡꯕ ꯌꯥꯏꯕ, ꯍꯥꯏꯔꯤꯕ ꯅꯨꯃꯤꯠꯁꯤꯗ ꯁꯣꯜ, ꯍꯥꯏꯗꯤ ꯁꯥꯃꯨꯑꯦꯜꯅ ꯁꯣꯜ ꯍꯥꯏꯕꯁꯦ ꯃꯍꯥꯛ ꯑꯃꯁꯨꯡ ꯃꯥꯒꯤ ꯃꯆꯥꯁꯤꯡꯁꯦ ꯂꯩꯃꯤꯟꯅꯒꯅꯤ ꯍꯥꯏꯕꯅꯦ꯫ ꯑꯗꯨꯕꯨ ꯁꯥꯃꯨꯑꯦꯜꯗꯤ ꯙꯔꯃ ꯆꯦꯟꯕꯅꯤꯅ ꯃꯍꯥꯛ ꯁꯔꯒꯗ ꯆꯠꯂꯦ ꯍꯥꯏ ꯇꯥꯔꯗꯤ ꯁꯣꯜꯁꯨ ꯁꯔꯒꯗ ꯆꯠꯀꯗ꯭ꯔꯕ, ꯃꯥꯒꯤ ꯃꯆꯥꯁꯤꯡꯁꯨ ꯁꯔꯒꯗ ꯃꯥꯒ ꯂꯩꯃꯤꯟꯅꯒꯗ꯭ꯔꯕ? ꯃꯗꯨꯅꯤꯀꯣ ꯃꯁꯤ ꯑꯩꯈꯣꯏꯅ ꯈꯟꯕ ꯌꯥꯕꯁꯦ꯫ ꯃꯔꯝꯗꯤ ꯁꯣꯜ ꯍꯥꯏꯁꯦ ꯃꯥꯏꯁꯧꯅꯤ, ꯙꯔꯃ ꯆꯦꯟꯕ ꯃꯥꯏꯁꯧ ꯑꯃꯅ ꯃꯍꯥꯛꯅ ꯅꯣꯔꯣꯛꯇ ꯆꯠꯄꯗꯤ ꯍꯧꯅꯗꯦꯕ꯫ ꯃꯁꯦ ꯑꯩꯈꯣꯏ ꯃꯈꯥ ꯇꯥꯅ ꯑꯩꯈꯣꯏ ꯈꯔ ꯌꯦꯡꯁꯤ꯫ ꯏꯁꯣꯔꯅ ꯂꯦꯚꯤꯇꯤꯀꯁ 20:27 ꯀꯣ, ꯃꯁꯤꯅ ꯍꯥꯏꯕꯒꯤ ꯃꯇꯨꯡ ꯏꯟꯅ ꯃꯥꯏꯕ ꯅꯠꯇ꯭ꯔꯒ ꯍꯥꯏꯗꯤ ꯂꯥꯏ ꯇꯣꯡꯕ ꯅꯨꯄꯥ ꯅꯨꯄꯤ ꯀꯣ, ꯋꯤꯖꯥꯔꯗ ꯑꯅꯤ ꯃꯥꯏꯕ ꯍꯥꯏꯔꯦ꯫ ꯑꯩ ꯏꯁꯝ ꯁꯝꯅ ꯍꯥꯏꯖꯤꯜꯂꯛꯀꯦ, ꯃꯥꯏꯕ ꯅꯠꯇ꯭ꯔꯒ ꯃꯥꯏꯕꯤ ꯑꯁꯦ ꯃꯈꯣꯏ ꯁꯣꯏꯗꯅ ꯍꯥꯠꯇꯣꯛꯀꯗꯕꯅꯤ꯫ ꯃꯈꯣꯏ ꯅꯨꯡ ꯊꯣꯝꯂꯒ ꯃꯈꯣꯏ ꯍꯥꯠꯇꯣꯛꯀꯗꯕꯅꯤ꯫ ꯗ꯭ꯌꯨꯇꯦꯔꯣꯅꯣꯃꯤ 18ꯒꯤ 10 ꯇꯨ 12ꯇꯁꯨ ꯆꯞ ꯃꯥꯟꯅꯩ꯫ ꯃꯁꯤꯗ ꯍꯥꯏꯔꯤꯁꯦ, ꯀꯅꯥꯒꯨꯝꯕ ꯅꯈꯣꯏꯒꯤ ꯃꯔꯛꯇ ꯃꯆꯥꯅꯨꯄꯥꯁꯤꯡ ꯑꯗꯨ ꯃꯩꯗ ꯀꯠꯄ, ꯑꯗꯨꯒ ꯂꯩꯕꯥꯎ ꯐꯥꯎꯕ, ꯑꯗꯨ ꯃꯇꯝ ꯀꯣ, ꯑꯩꯈꯣꯏꯅ ꯀꯨꯊꯤ ꯄꯥꯟꯖꯤ ꯌꯦꯡꯕ, ꯑꯁꯤꯒꯨꯝꯕꯁꯤꯡ, ꯈꯨꯕꯥꯛ ꯃꯩ ꯌꯦꯡꯕ, ꯃꯥꯏꯕ ꯃꯥꯏꯕꯤ, ꯑꯁꯤꯒꯨꯝꯕ ꯇꯧꯔꯤꯕ ꯈꯨꯗꯤꯡꯃꯛꯀꯣ, ꯑꯁꯤꯒꯨꯝꯕ ꯇꯧꯔꯤꯕ ꯈꯨꯗꯤꯡꯃꯛꯁꯦ ꯏꯁꯣꯔꯗ ꯌꯥꯝ ꯇꯨꯀꯠꯆꯩ ꯍꯥꯏꯕꯅꯦ꯫ ꯃꯔꯝꯗꯤ ꯍꯥꯏꯔꯤꯕ ꯑꯁꯤꯅ ꯃꯔꯝ ꯑꯣꯏꯗꯨꯅ ꯑꯇꯣꯞꯄ ꯂꯝꯁꯤꯡꯁꯤꯅ ꯑꯩꯈꯣꯏ ꯃꯥꯡꯗ ꯇꯥꯟꯊꯣꯛꯏꯕꯅꯦ ꯍꯥꯏꯕꯅꯦ꯫ ꯑꯗꯨꯅ ꯃꯥꯏꯕ ꯃꯥꯏꯕꯤꯒꯤ ꯊꯕꯛ ꯇꯧꯕ, ꯃꯔꯨꯑꯣꯏꯅ ꯁꯤꯈꯤꯕ ꯃꯤꯒꯤ ꯊꯋꯥꯏꯒ ꯑꯍꯤꯡꯕ ꯑꯩꯈꯣꯏꯒꯤ ꯋꯥꯔꯤ ꯁꯥꯟꯅꯕꯁꯦ, ꯃꯁꯤ ꯏꯁꯣꯔꯅ ꯌꯥꯗꯦꯕ꯫ ꯀꯣ, ꯃꯁꯤ ꯑꯩꯈꯣꯏꯅ ꯁꯤꯈꯤꯕ ꯃꯤꯗꯣ ꯑꯃꯨꯛ ꯍꯜꯂꯛꯑꯣꯏ, ꯑꯃꯨꯛ ꯃꯥꯒꯤ ꯊꯋꯥꯏꯗꯣ ꯂꯥꯛꯑꯣꯏ꯫ ꯑꯩꯅ ꯃꯃꯥꯡꯗꯁꯨ ꯁꯔꯃꯟ ꯀꯌꯥ ꯍꯥꯏꯈ꯭ꯔꯦ, ꯃꯗꯨꯒꯤ ꯃꯔꯝꯗ ꯍꯟꯖꯤꯟꯅ ꯍꯥꯏꯔꯔꯣꯏꯒꯦ꯫ ꯑꯩꯈꯣꯏ ꯌꯦꯡꯃꯤꯟꯅꯁꯤ꯫ ꯁꯤꯅ ꯃꯁꯤ ꯏꯁꯣꯔꯅ ꯌꯥꯗꯦ ꯍꯥꯏꯕꯁꯤ ꯈꯪꯉꯨ꯫ ꯑꯗꯨꯅ ꯁꯣꯜꯅ ꯊꯤꯔꯤꯕꯁꯦ ꯏꯁꯣꯔꯅ ꯌꯥꯗꯦ꯫ ꯌꯥꯗ꯭ꯔꯕꯅꯤꯅ ꯏꯁꯣꯔꯅ ꯃꯉꯣꯟꯗꯗꯤ ꯄꯥꯎꯈꯨꯝ ꯄꯤꯔꯣꯏ꯫ ꯃꯉꯣꯟꯗ ꯄꯥꯎꯈꯨꯝ ꯄꯤꯔꯛꯏꯁꯦ ꯀꯅꯥꯅꯣ? ꯁꯩꯇꯥꯟꯅ ꯄꯤꯔꯛꯄꯅꯦꯕ꯫ ꯑꯗ ꯅꯨꯄꯤꯁꯤꯅ ꯇꯁꯦꯡꯅ ꯁꯥꯃꯨꯑꯦꯜ ꯎꯕ꯭ꯔꯥ ꯍꯥꯏꯕꯅꯤ꯫ ꯑꯩꯈꯣꯏ ꯌꯦꯡꯕ ꯌꯥꯏꯀꯣ꯫ 28ꯀꯤ 12, 14 ꯃꯁꯤꯗ ꯑꯩꯈꯣꯏꯅ ꯃꯥꯅ ꯍꯥꯏ, ꯑꯍꯥꯟꯕꯗꯗꯤ ꯁꯥꯃꯨꯑꯦꯜ ꯎꯏꯅ ꯃꯥꯅ, "ꯑꯩ ꯁꯥꯃꯨꯑꯦꯜ ꯎꯏꯅ" ꯍꯥꯏ꯫ ꯑꯗꯨꯒ ꯑꯃꯨꯛ ꯃꯥꯅ ꯍꯥꯏ, ꯀꯔꯤ ꯍꯥꯏꯕ, ꯚꯨꯠꯁꯤꯡꯅ, ꯒꯣꯁ ꯍꯥꯏꯕꯅꯤꯀꯣ, ꯒꯣꯁꯁꯦ ꯏꯚꯤꯜ ꯑꯦꯟꯖꯦꯜ ꯇꯥꯔꯦ, ꯃꯈꯣꯏꯅ ꯄ꯭ꯔꯤꯊꯤꯕꯤꯗꯒꯤ ꯊꯣꯛꯂꯛꯄ ꯎꯏ ꯍꯥꯏꯕꯅꯤ꯫ ꯃꯈꯣꯏꯅ ꯑꯁꯦꯡꯕ, ꯇꯁꯦꯡꯕꯗꯤ ꯑꯁꯦꯡꯕ ꯏꯁꯣꯔꯒꯤ ꯁ꯭ꯋꯔꯒꯗꯨꯠꯁꯤꯡ ꯑꯣꯏꯇꯥꯔꯒꯗꯤ ꯁ꯭ꯋꯔꯒꯗꯒꯤ ꯀꯨꯝꯊꯔꯛꯀꯅꯦꯕ꯫ ꯍꯣꯏ, ꯐꯠꯇꯕ ꯏꯚꯤꯜ ꯁ꯭ꯄꯤꯔꯤꯠ ꯑꯗꯨꯅ ꯃꯁꯤ ꯄ꯭ꯔꯤꯊꯤꯕꯤꯗꯒꯤ ꯀꯥꯈꯠꯂꯛꯏ ꯍꯥꯏꯇꯥꯔꯒꯗꯤ, ꯃꯁꯤꯗ ꯎꯔꯤꯕꯁꯦ ꯒꯣꯁꯁꯤꯡ ꯑꯁꯤ ꯀꯅꯥꯅꯣ ꯍꯥꯏꯕ ꯇꯥꯔꯒꯗꯤ, ꯃꯁꯤ ꯐꯠꯇꯕ ꯁ꯭ꯋꯔꯒꯗꯨꯠꯁꯤꯡ ꯇꯥꯔꯦꯕ꯫ ꯍꯥꯏꯗꯤ ꯑꯩꯈꯣꯏꯅ ꯏꯚꯤꯜ ꯁ꯭ꯄꯤꯔꯤꯠ, ꯐꯠꯇꯕ ꯗꯦꯃꯣꯟꯁ ꯍꯥꯏꯔꯤꯁꯦ, ꯚꯨꯠ, ꯑꯩꯈꯣꯏꯅ ꯚꯨꯠ, ꯚꯨꯠ ꯍꯥꯏꯅꯔꯤꯁꯦ, ꯚꯨꯠ ꯍꯥꯏꯕꯗꯤ ꯐꯠꯇꯕ ꯁ꯭ꯋꯔꯒꯗꯨꯠꯁꯤꯡ ꯑꯗꯨꯕꯨꯅꯦ, ꯃꯈꯣꯏ ꯄ꯭ꯔꯤꯊꯤꯕꯤꯗ ꯂꯩꯌꯦꯕ꯫ ꯑꯗꯨꯒ ꯑꯁꯦꯡꯕ ꯁ꯭ꯋꯔꯒꯗꯨꯠꯁꯤꯗꯤ ꯄ꯭ꯔꯤꯊꯤꯕꯤꯗꯒꯤ ꯀꯨꯝꯊꯔꯛꯀꯅꯦꯕ꯫ ꯑꯗꯨꯅ ꯄ꯭ꯔꯤꯊꯤꯕꯤꯗꯒꯤ ꯀꯥꯈꯠꯂꯛꯏ ꯍꯥꯏꯁꯦ, ꯃꯁꯤꯗ ꯎꯔꯤꯕꯁꯦ, ꯃꯥꯅ ꯎꯔꯤꯁꯦ ꯐꯠꯇꯕ ꯂꯥꯏꯁꯤꯡ ꯑꯗꯨꯅꯤ ꯍꯥꯏꯕ ꯌꯥꯏ, ꯍꯥꯏ ꯁ꯭ꯋꯔꯒꯗꯨꯠꯁꯤꯡ ꯑꯗꯨꯅꯤ ꯍꯥꯏꯕ ꯌꯥꯏ꯫ ꯑꯗꯨꯒ ꯃꯍꯥꯛꯅ ꯍꯥꯏ, ꯀꯔꯝꯕ ꯃꯑꯣꯡꯅꯣ ꯍꯥꯏ ꯀꯥꯟꯗ, ꯑꯍꯜ ꯑꯃ ꯑꯣꯏꯔꯦ, ꯑꯗꯨꯒ ꯃꯍꯥꯛꯁꯦ ꯐꯤꯅ ꯀꯨꯞꯄꯦ ꯍꯥꯏ꯫ ꯀꯅꯥꯒꯨꯝꯕ ꯑꯁꯤꯕ ꯃꯤ ꯑꯃ ꯍꯤꯡꯒꯠꯄ ꯑꯣꯏꯇꯥꯔꯗꯤ, ꯁꯥꯃꯨꯑꯦꯜ ꯑꯍꯜ ꯑꯣꯏꯕ ꯃꯥꯗꯣ ꯑꯍꯜ ꯑꯣꯏꯅ ꯍꯤꯡꯒꯠꯂꯛꯀꯗ꯭ꯔꯥ, ꯃꯥꯒꯤ ꯃꯥꯏꯊꯣꯡꯗꯣ ꯑꯍꯜ ꯑꯣꯏꯒꯗ꯭ꯔꯅꯦ? ꯑꯩꯈꯣꯏ ꯁꯤꯔꯁꯨ ꯑꯩꯈꯣꯏꯅ ꯄ꯭ꯔꯚꯨꯅ ꯑꯅꯤꯁꯨꯕ ꯂꯥꯛꯄ ꯃꯇꯝꯗ ꯑꯩꯈꯣꯏ ꯃꯤꯀꯨꯞ ꯃꯤꯠꯅ ꯀꯨꯞꯄꯗ, ꯑꯩꯈꯣꯏꯅ ꯃꯤꯀꯨꯞ ꯑꯃꯗ ꯃꯤꯠꯅ ꯀꯨꯞꯄꯗ ꯑꯩꯈꯣꯏ ꯍꯛꯆꯥꯡꯁꯦ ꯍꯣꯟꯗꯣꯛꯄꯤꯒꯅꯤ꯫ ꯁꯤꯕ ꯅꯥꯏꯕ ꯍꯛꯆꯥꯡꯁꯦ ꯁꯤꯕ ꯅꯥꯏꯗꯕ ꯍꯥꯞꯀꯅꯤ ꯍꯥꯏꯕꯅꯤ ꯑꯩꯈꯣꯏ ꯍꯛꯆꯥꯡꯁꯦ꯫ ꯑꯗꯨꯅ ꯑꯍꯜ ꯍꯥꯏꯕ ꯂꯩꯔꯣꯏ, ꯃꯥꯏ ꯈꯨꯏꯕ ꯍꯥꯏꯕ ꯂꯩꯔꯣꯏꯕ꯫ ꯑꯗꯨꯅ ꯐꯤ ꯑꯃꯅ ꯀꯨꯞꯁꯜꯂꯦ ꯍꯥꯏꯕꯅꯦꯕ꯫ ꯑꯗꯨꯅ ꯐꯤ ꯀꯨꯞꯁꯟꯕ ꯃꯤ ꯑꯃꯕꯨ, ꯃꯃꯥꯏ ꯃꯃꯤꯠ ꯐꯤꯅ ꯀꯨꯞꯁꯟꯕ ꯃꯤ ꯑꯃꯕꯨ ꯁꯥꯃꯨꯑꯦꯜꯅꯦ ꯃꯥ ꯀꯔꯝꯅ ꯍꯥꯏꯅꯤ? ꯑꯗꯨꯅ ꯑꯩꯅ ꯉꯁꯥꯏ ꯍꯥꯏꯈ꯭ꯔꯦ, ꯍꯥꯏꯔꯤꯕ ꯅꯨꯄꯤꯁꯦ ꯍꯥꯟꯅ ꯑꯁꯤꯒꯨꯝꯕ ꯊꯕꯛ ꯃꯌꯥꯝ ꯇꯧꯋꯤ, ꯃꯔꯝꯗꯤ ꯑꯄꯪꯕ ꯃꯤꯁꯤꯡꯗꯨꯗ ꯃꯃꯥ ꯃꯄꯥꯒ ꯍꯤꯡꯂꯤꯉꯩ ꯃꯇꯝꯗ ꯏꯃꯥ ꯏꯄꯥꯅ ꯇꯧꯍꯟꯅꯤꯡꯗꯕꯗꯨ ꯀꯔꯤꯅꯣ, ꯃꯥꯅ ꯀꯅꯥꯒꯤ ꯄꯩꯁꯥ ꯄꯨꯔꯝꯃꯤ, ꯑꯗꯨ ꯇꯧꯋꯤ, ꯑꯩ ꯈꯪꯗꯔꯦꯅꯦ ꯍꯥꯏꯔꯒ ꯃꯥꯏꯕ ꯄꯥꯟꯖꯤꯗ ꯆꯠꯂꯒ ꯍꯪꯕ ꯃꯇꯝꯗ ꯃꯥꯅ ꯑꯗꯨꯅꯦ, ꯏꯃꯥꯒ ꯋꯥꯔꯤ ꯁꯥꯟꯅꯒꯦ ꯍꯥꯏ ꯀꯥꯟꯗ, ꯚꯨꯠꯇꯨꯅ ꯃꯥꯒꯤ ꯖꯥꯗꯨ ꯃꯟꯇ꯭ꯔ ꯇꯧꯔꯒ ꯀꯧꯊꯣꯔꯛꯑꯅꯤ꯫ ꯀꯧꯊꯣꯔꯛꯏꯕ ꯁꯛꯇꯝ ꯑꯃ ꯊꯣꯛꯍꯜꯂꯅꯤ꯫ ꯁꯛꯇꯝ ꯑꯗꯣ ꯍꯥꯏꯔꯤꯕꯗꯣ ꯀꯅꯥꯅꯣ ꯍꯥꯏ ꯀꯥꯟꯗ ꯃꯥꯒꯤ ꯃꯃꯥꯅꯤ ꯅꯠꯇ꯭ꯔꯒ ꯃꯄꯥꯅꯤ ꯍꯥꯏꯔꯅꯤ꯫ ꯑꯗꯨꯒ ꯋꯥꯔꯤ ꯁꯥꯟꯅꯍꯟꯒꯅꯦꯕ꯫ ꯑꯁꯨꯃꯥꯏꯅ ꯅꯝꯊꯥꯛ ꯇꯧꯕꯅꯦꯕ꯫ ꯅꯨꯄꯤꯗꯨꯅꯁꯨ ꯃꯤꯁꯤꯡꯗ ꯅꯝꯊꯥꯛ ꯇꯧꯕ, ꯑꯗꯨ ꯍꯥꯏꯔꯤꯕ ꯅꯨꯄꯤꯗꯨꯁꯨ ꯁꯩꯇꯥꯟꯅ ꯅꯝꯊꯥꯛ ꯇꯧꯈ꯭ꯔꯕ ꯃꯤ ꯑꯗꯨꯅꯦꯕ ꯃꯁꯤꯗ ꯍꯥꯏꯁꯦ꯫ ꯑꯗꯨꯒ ꯃꯍꯥꯛꯅ ꯁꯣꯜꯅ ꯎꯏ ꯍꯥꯏꯅ ꯔꯦꯀꯣꯔꯠꯇ ꯀꯔꯤꯝꯇ ꯌꯥꯎꯗꯦꯀꯣ ꯁꯤꯗꯩꯗ ꯍꯥꯏꯁꯦ꯫ ꯑꯗꯨꯅ ꯇꯁꯦꯡꯅ ꯅꯨꯄꯤꯁꯤꯅ ꯎꯔꯤꯕꯁꯦ ꯁꯥꯃꯨꯑꯦꯜ ꯅꯠꯇꯦ꯫ ꯃꯍꯥꯛꯅ ꯀꯅꯥꯒꯨꯝꯕ ꯁꯩꯇꯥꯟꯅ ꯁꯛꯇꯝ ꯁꯥꯔ ꯊꯣꯛꯍꯜꯂꯛꯄ ꯑꯗꯨꯕꯨꯅꯦꯕ꯫ ꯑꯗꯨꯒ ꯃꯥꯒꯤ ꯍꯛꯆꯥꯡꯅ ꯀꯃꯥꯏꯅ ꯂꯧꯒꯅꯤ ꯍꯥꯏꯕꯁꯦ ꯑꯩꯈꯣꯏꯅ ꯌꯦꯡꯕ, ꯃꯥ ꯍꯛꯆꯥꯡ ꯌꯥꯎꯗꯦ, ꯏꯚꯤꯜ ꯒꯣꯁ ꯍꯥꯏꯗꯤ ꯍꯛꯆꯥꯡ ꯌꯥꯎꯗꯦ, ꯑꯗꯨꯒ ꯍꯛꯆꯥꯡ ꯁꯥ ꯂꯩ꯫ ꯑꯗꯨꯒ ꯑꯩꯈꯣꯏꯅ ꯑꯃꯨꯛ ꯌꯦꯡꯁꯤ, ꯁꯣꯜꯅ ꯁꯥꯃꯨꯑꯦꯜꯁꯦ ꯇꯁꯦꯡꯅ ꯎꯕ꯭ꯔꯥ ꯍꯥꯏꯕꯅꯤ꯫ ꯔꯦꯀꯣꯔꯠꯇ ꯌꯥꯎꯗꯦꯀꯣ, ꯕꯥꯏꯕꯜ ꯍꯧꯖꯤꯛ ꯄꯥꯔꯤꯕ ꯋꯥꯔꯤꯗ ꯌꯥꯎꯗꯦ꯫ ꯁꯥꯃꯨꯑꯦꯜꯅ ꯁꯣꯜ ꯎꯏ ꯍꯥꯏꯅ ꯌꯥꯎꯗꯦꯕ ꯁꯤꯗ꯫ ꯃꯥꯅ ꯍꯪꯕ ꯃꯇꯝꯗ ꯃꯍꯥꯛꯀꯤ ꯁꯛꯇꯝ ꯀꯃꯥꯏꯅ ꯇꯧꯏ? ꯑꯗꯨꯗ ꯑꯩꯅ ꯍꯧꯖꯤꯛ ꯍꯥꯏꯗꯣ, ꯑꯍꯜ ꯑꯣꯏꯕ ꯃꯤ ꯑꯃ ꯎꯏ ꯁꯤꯅꯤ, ꯑꯁꯨꯝꯅ ꯍꯥꯏꯌꯦꯕ꯫ ꯐꯤ ꯑꯃꯅ ꯀꯨꯞꯁꯜꯂꯦ ꯍꯥꯏꯗ꯫ ꯑꯗꯨꯗꯒꯤ ꯃꯍꯥꯛꯅ ꯁꯣꯜꯅ ꯄꯔꯁꯤꯞ ꯍꯥꯏꯕꯅꯤ꯫ ꯃꯁꯤ ꯄꯔꯁꯤꯞ ꯍꯥꯏꯕꯒꯤ ꯑꯥꯔꯊꯗꯤ ꯑꯟꯗꯔꯁꯇꯨꯗ ꯍꯥꯏꯕꯅꯤ꯫ ꯍꯥꯏꯗꯤ ꯃꯥꯅ ꯀꯟꯀ꯭ꯂꯨꯖꯟ ꯑꯣꯏꯅ ꯎꯏ ꯍꯥꯏꯅ, ꯇꯁꯦꯡꯅ ꯎꯏ ꯍꯥꯏꯗꯤ, "ꯑꯣ, ꯃꯁꯤꯗꯤ ꯁꯣꯜꯅꯤꯀꯣ, ꯁꯣꯜꯅꯤ" ꯍꯥꯏꯅ ꯃꯥꯅ, ꯅꯨꯄꯤꯗꯨꯅ "ꯑꯦ, ꯃꯁꯤ ꯁꯥꯃꯨꯑꯦꯜꯅꯤ" ꯍꯥꯏꯔꯕꯅꯤꯅ ꯃꯥꯅꯁꯨ "ꯑꯦ, ꯁꯥꯃꯨꯑꯦꯜꯅꯤꯀꯣ" ꯍꯥꯏꯅ ꯃꯥꯅ ꯋꯥꯈꯜ ꯂꯧꯖꯔꯦꯕ꯫ ꯑꯗꯨꯒ ꯋꯥꯔꯤ ꯁꯥꯈꯤꯕꯒꯤ ꯋꯥꯔꯤꯅꯦꯕ ꯃꯁꯦ꯫ ꯑꯩꯈꯣꯏꯅ ꯈꯪꯒꯗꯧꯕꯗꯤ ꯇꯁꯦꯡꯅ ꯕꯥꯏꯕꯜꯅ ꯎꯏ ꯍꯥꯏꯅ ꯌꯥꯎꯗꯦꯕ꯫ ꯑꯃꯨꯛ ꯑꯩꯈꯣꯏꯅ ꯑꯔꯣꯏꯕ ꯔꯣꯝꯗ ꯆꯪꯂꯁꯦ꯫ ꯁꯣꯜꯁꯦ ꯀꯃꯥꯏꯅ ꯁꯤꯈꯤ? ꯐꯥꯔꯁ ꯁꯥꯃꯨꯑꯦꯜ 31ꯒꯤ 4ꯗ ꯐꯤꯂꯤꯁꯇꯥꯏꯟꯁꯤꯡꯒ ꯂꯥꯟ ꯁꯣꯛꯅꯔꯦꯕ ꯃꯇꯝꯗ ꯃꯥꯅ ꯃꯥꯒꯤ ꯃꯆꯥꯁꯤꯡ ꯁꯤꯕꯒꯤ ꯃꯔꯝꯗ ꯃꯥꯅ ꯄꯥꯎ ꯇꯥꯔꯦ꯫ ꯇꯥꯕ ꯃꯇꯝꯗ ꯃꯥꯒꯤ ꯈꯨꯠꯂꯥꯏ ꯄꯥꯏꯔꯤꯕ ꯅꯨꯄꯥ ꯑꯗꯨꯗ ꯍꯥꯏ, ꯑꯗꯨꯅ ꯍꯥꯏ, "ꯅꯪꯒꯤ ꯈꯨꯠꯂꯥꯏꯗꯣ ꯁꯠꯇꯣꯛꯑꯣ, ꯑꯩꯉꯣꯟꯗ ꯊꯤꯜꯂꯣ, ꯍꯥꯏꯗꯤ ꯑꯩ ꯎꯟ ꯀꯛꯇꯕ ꯃꯤꯁꯤꯡ ꯑꯁꯤꯅ ꯑꯩꯉꯣꯟꯗ ꯂꯥꯛꯑꯒ ꯃꯈꯣꯏꯅ ꯑꯩꯕꯨ ꯍꯥꯠꯂꯅꯤ, ꯑꯗꯨꯕꯨ ꯑꯩ ꯑꯗꯨꯒꯤ ꯃꯍꯨꯠꯇ ꯑꯩ ꯅꯪꯒꯤ ꯈꯨꯠꯇ ꯁꯤꯖꯔꯒꯦꯅ" ꯍꯥꯏꯕꯅꯦ꯫ ꯑꯗꯨ ꯃꯍꯥꯛꯀꯤ ꯈꯨꯠꯂꯥꯏ ꯄꯥꯏꯔꯤꯕ ꯃꯤꯗꯨꯅ ꯁꯨꯡꯌꯥ ꯌꯥꯗꯦꯕ꯫ ꯈꯪꯉꯦꯀꯣ? ꯃꯥ ꯌꯥꯝ ꯀꯤꯔꯝꯃꯦꯕ꯫ ꯃꯔꯝ ꯑꯗꯨꯅ ꯁꯣꯜꯅ ꯃꯥꯒꯤ ꯊꯥꯡꯗꯣ ꯂꯧꯔꯦ, ꯑꯗꯨꯒ ꯃꯊꯟꯇ ꯊꯤꯟꯖꯜꯂꯒ ꯁꯤꯖꯔꯦꯕ꯫ ꯁꯨꯁꯥꯏꯠꯅꯦꯕ꯫ ꯑꯗꯨꯗꯤ ꯁꯨꯁꯥꯏꯠ ꯇꯧꯕ ꯃꯤ ꯑꯃ ꯁꯔꯒ ꯆꯠꯀꯗ꯭ꯔꯥ? ꯆꯠꯂꯣꯏꯕ꯫ ꯑꯗꯨ ꯑꯣꯏꯇꯥꯔꯗꯤ ꯉꯁꯥꯏ ꯁꯥꯃꯨꯑꯦꯜꯅ ꯍꯥꯏꯔꯦ꯫ ꯁꯥꯃꯨꯑꯦꯜꯅꯁꯨ ꯃꯥꯅ ꯍꯤꯡꯂꯤꯉꯩ ꯃꯇꯝꯗ ꯁꯤꯕꯒꯤ ꯃꯔꯝꯗꯣ ꯃꯥꯅ ꯍꯥꯏꯔꯦ꯫ ꯑꯗꯨꯒ ꯁꯤꯗ ꯁꯩꯇꯥꯟꯅ, "ꯍꯌꯦꯡ ꯅꯪ ꯑꯃꯁꯨꯡ ꯅꯪꯒꯤ ꯅꯆꯥꯁꯤꯡ ꯑꯩꯒ ꯂꯣꯏꯅꯒꯅꯤ" ꯍꯥꯏꯕꯅꯤ꯫ ꯑꯩꯈꯣꯏꯅ ꯍꯪꯕ ꯌꯥꯕ, ꯁꯥꯃꯨꯑꯦꯜꯁꯦ ꯀꯗꯥꯏꯗ ꯆꯠꯂꯦ ꯍꯥꯏꯕ? ꯕꯥꯏꯕꯜꯅ ꯍꯥꯏꯕ ꯃꯇꯨꯡ ꯏꯟꯅ ꯃꯥ ꯃꯣꯡꯐꯝꯗ ꯇꯨꯝꯃꯤꯕ꯫ ꯇꯨꯝꯗꯨꯅ ꯂꯩꯕ ꯃꯤ ꯑꯃꯒ ꯃꯥ ꯀꯃꯥꯏꯅ ꯂꯩꯃꯤꯟꯅꯒꯅꯤ? ꯑꯗꯨꯕꯨ ꯃꯥꯅ ꯇꯨꯝꯗꯅ ꯂꯩꯇ꯭ꯔꯦ ꯍꯥꯏꯅ ꯃꯁꯤꯗ ꯁꯩꯇꯥꯟꯅ ꯁꯥꯔꯦ꯫ ꯑꯗꯨ ꯑꯣꯏꯇꯥꯔꯗꯤ ꯃꯥꯁꯦ ꯀꯗꯥꯏ ꯆꯠꯂꯝꯒꯅꯤ? ꯁꯔꯒꯗ ꯆꯠꯂꯦ ꯍꯥꯏꯅ ꯂꯧꯔꯁꯦꯕ꯫ ꯑꯗꯨꯗꯤ ꯁꯣꯜꯅ ꯁꯥꯃꯣꯜꯒ ꯁꯔꯒꯗ ꯃꯥꯏ ꯃꯆꯥꯁꯤꯡ, ꯐꯠꯇꯕ ꯇꯧꯕ ꯃꯆꯥꯁꯤꯡ, ꯑꯣꯛꯇꯕ ꯃꯤ ꯃꯆꯥꯁꯤꯡ, ꯅꯣꯔꯣꯛ ꯆꯠꯀꯗꯕ ꯃꯤꯁꯤꯡ ꯑꯗꯨꯒ ꯀꯃꯥꯏ ꯁꯔꯒ ꯂꯩꯃꯤꯟꯅꯅꯤ? ꯑꯗꯨꯒ ꯃꯁꯤ ꯑꯩꯈꯣꯏꯅ ꯌꯦꯡꯕ ꯌꯥꯏꯕ, ꯃꯔꯝꯗꯤ ꯁꯥꯃꯨꯑꯦꯜꯗꯤ ꯑꯐꯕ ꯃꯤꯅꯦꯕ꯫ ꯑꯗꯨꯅ ꯍꯥꯏꯔꯤꯕ ꯋꯥꯔꯤꯁꯦ ꯃꯁꯤ ꯂꯥꯜꯂꯕꯅꯤ꯫ ꯃꯁꯤ ꯕꯥꯏꯕꯜꯒꯤ ꯑꯣꯟꯅ ꯇꯩꯅꯕꯗꯨꯒꯤ ꯃꯔꯨꯝꯗ ꯑꯗꯨꯝ ꯌꯥꯎꯔꯦ ꯍꯥꯏꯕꯁꯦ ꯑꯩꯈꯣꯏꯅ ꯁꯤꯗ ꯐꯖꯅ ꯃꯌꯦꯛ ꯁꯦꯡꯈ꯭ꯔꯦ꯫ ꯑꯗꯨ ꯑꯣꯏꯇꯥꯔꯗꯤ ꯀꯅꯥꯅ ꯁꯥꯃꯨꯑꯦꯜꯒꯤ ꯁꯛꯇꯝ ꯁꯥꯒꯦꯕ? ꯑꯩꯈꯣꯏ ꯈꯪꯕ ꯌꯥꯏ, 2 ꯀꯣꯔꯤꯟꯊꯤꯌꯟ 11:14 ꯇꯨ 15ꯗ ꯑꯩꯈꯣꯏꯅ ꯍꯥꯏ, "ꯉꯛꯀꯅꯨ, ꯁꯩꯇꯥꯟ ꯃꯁꯥꯃꯛꯁꯦ ꯃꯉꯥꯜꯒꯤ ꯁ꯭ꯋꯔꯒꯗꯨꯠ ꯑꯃꯒꯤ ꯁꯛꯇꯝ ꯂꯧꯏ" ꯍꯥꯏ꯫ ꯑꯗꯨꯃꯥꯏꯅ ꯑꯣꯟꯊꯣꯛꯄ ꯉꯝꯃꯦ꯫ ꯃꯔꯝ ꯑꯗꯨꯅ ꯃꯁꯤ ꯃꯍꯥꯛꯀꯤ ꯃꯤꯅꯤꯁꯇꯔꯁꯤꯡꯅꯁꯨ ꯙꯔꯃ ꯆꯦꯟꯕꯁꯤꯡꯒꯤ, ꯍꯥꯏꯗꯤ ꯙꯔꯃ ꯆꯦꯟꯕꯁꯤꯡꯒꯤ ꯊꯧꯒꯜꯂꯣꯏꯁꯤꯡ ꯑꯣꯏꯅ ꯑꯣꯟꯊꯣꯛꯄꯁꯦ ꯑꯔꯨꯕ ꯅꯠꯇꯦ ꯍꯥꯏꯕꯅꯤ꯫ ꯃꯁꯤꯅ ꯍꯥꯏꯗꯤ, ꯑꯗꯨꯅ ꯃꯁꯤꯗ ꯁꯛꯇꯝ ꯁꯥꯔꯤꯕꯁꯦ ꯁꯩꯇꯥꯟꯅꯤ꯫ ꯑꯗꯨ ꯃꯦꯊ꯭ꯌꯨ 24ꯗꯁꯨ ꯍꯥꯏꯁꯦ, ꯑꯔꯣꯏꯕ ꯃꯇꯝꯗ ꯁꯩꯇꯥꯟꯅ ꯖꯤꯁꯨ ꯈ꯭ꯔꯤꯁꯇꯅꯤ, ꯖꯤꯁꯨ ꯈ꯭ꯔꯤꯁꯇꯒꯤ ꯁꯛꯇꯝ ꯐꯥꯎꯕ ꯁꯥꯒꯅꯤ ꯍꯥꯏꯁꯦ꯫ ꯅꯈꯣꯏꯅ ꯃꯍꯥꯛ ꯃꯣꯡꯐꯝꯗ ꯂꯩ ꯍꯥꯏꯔꯗꯤ ꯆꯠꯂꯨꯅꯨ ꯍꯥꯏꯁꯦ꯫ ꯃꯔꯝꯗꯤ ꯃꯣꯡꯐꯝꯗ ꯀꯥ ꯑꯃꯗ ꯂꯩ ꯍꯥꯏꯔꯒꯗꯤ ꯆꯠꯂꯨꯅꯨ ꯍꯥꯏꯁꯦ꯫ ꯃꯔꯝꯗꯤ ꯄ꯭ꯔꯚꯨ ꯖꯤꯁꯨ ꯈ꯭ꯔꯤꯁꯇ ꯁꯥꯔꯒ ꯑꯆꯤꯛꯄ ꯀꯥꯗ ꯂꯩꯒꯅꯤ, ꯂꯝꯍꯥꯡꯗ ꯂꯩꯔꯒ ꯑꯩ ꯈ꯭ꯔꯤꯁꯇꯅꯦꯅ ꯍꯥꯏꯕꯗꯣ ꯍꯥꯏꯒꯅꯤ ꯍꯥꯏꯕꯁꯦ ꯕꯥꯏꯕꯜꯅ ꯈꯪꯉꯦꯕ꯫ ꯃꯗꯨꯅꯤ ꯑꯁꯨꯃꯥꯏꯅ ꯇꯧꯗꯅ ꯈꯟꯕꯅꯤ꯫ ꯑꯗꯨꯒ ꯑꯩꯅ ꯍꯥꯏꯈ꯭ꯔꯦ, ꯀꯔꯝꯅ ꯁꯩꯇꯥꯟꯅ ꯁꯣꯜꯒꯤ ꯃꯥ ꯀꯃꯥꯏ ꯁꯤꯒꯅꯤ ꯍꯥꯏꯕꯁꯤꯒꯤ ꯃꯔꯝꯗ ꯀꯃꯥꯏꯅ ꯈꯪꯕꯅꯣ ꯍꯥꯏ ꯇꯥꯔꯗꯤ, ꯉꯁꯥꯏ ꯏꯁꯣꯔꯅ ꯍꯥꯏꯈ꯭ꯔꯦꯕ꯫ ꯏꯁꯣꯔꯅ ꯍꯥꯏꯈ꯭ꯔꯕꯅꯤꯅ ꯁꯥꯃꯨꯑꯦꯜꯗ ꯏꯁꯣꯔꯅ ꯍꯥꯏꯔꯒ ꯁꯥꯃꯨꯑꯦꯜꯅ ꯁꯣꯜꯗ ꯍꯥꯏꯈ꯭ꯔꯕꯅꯦꯕ, ꯁꯤ ꯇꯧꯅꯤ, ꯁꯤ ꯇꯧꯅꯤ ꯍꯥꯏꯕꯁꯦ꯫ ꯑꯗꯨꯅ ꯏꯁꯣꯔꯅꯁꯨ ꯑꯌꯥꯕꯗꯨ ꯄꯤꯔꯒ ꯍꯥꯏꯔꯤꯕꯅꯦꯕ꯫ ꯏꯁꯣꯔꯒꯤ ꯑꯌꯥꯕ ꯌꯥꯎꯗꯅ ꯁꯩꯇꯥꯟꯅ ꯀꯔꯤꯁꯨ ꯇꯧꯕ ꯉꯝꯕ ꯅꯠꯇꯦꯕ꯫ ꯍꯥꯏꯗꯤ ꯑꯗꯨꯅ, ꯑꯗꯨꯒ ꯁꯩꯇꯥꯟꯅꯁꯨ ꯍꯦꯟꯅ ꯍꯥꯏꯖꯤꯟꯕ ꯌꯥꯗꯦꯕ, ꯑꯔꯥꯟꯕ ꯍꯥꯏꯕꯁꯨ ꯌꯥꯔꯣꯏ꯫ ꯃꯔꯝꯗꯤ ꯏꯁꯣꯔꯅ ꯍꯥꯏꯈꯤꯕꯗꯣ ꯑꯗꯨꯒꯤ ꯃꯇꯨꯡ ꯏꯟꯅ ꯌꯥꯍꯟꯕ ꯈꯛꯇꯅꯦꯕ꯫ ꯁꯨꯃꯥꯏꯅ ꯇꯧꯗꯅ ꯃꯁꯤꯅꯤ ꯋꯥꯔꯤꯁꯦ꯫ ꯑꯗꯨꯅ ꯍꯥꯏꯔꯤꯕ ꯋꯥꯔꯤꯁꯦ ꯀꯩꯁꯨ ꯆꯨꯝꯍꯟꯅꯤꯡꯉꯥꯏ ꯂꯩꯇꯦ꯫ ꯃꯁꯤꯗ ꯊꯣꯛꯂꯛꯏꯕꯗꯣ ꯁꯥꯃꯨꯑꯦꯜ ꯅꯨꯄꯤꯗꯨꯅ ꯍꯤꯡꯒꯠꯍꯟꯕ ꯅꯠꯇꯦ꯫ ꯃꯥꯒꯤ ꯁꯛꯇꯝꯗꯨꯗꯤ ꯁꯩꯇꯥꯟꯅ ꯁꯥꯃꯨꯑꯦꯜꯒꯤ ꯁꯛꯇꯝ ꯁꯥꯔꯒ ꯊꯣꯛꯑꯝꯕꯅꯤ, ꯑꯗꯨꯒ ꯋꯥꯔꯤ ꯁꯥꯟꯅꯕ ꯁꯥꯕꯅꯦꯕ꯫ ꯃꯁꯤꯒꯤ ꯊꯕꯛꯁꯦ ꯕꯥꯏꯕꯜꯅ ꯌꯥꯗꯦ ꯍꯥꯏꯕꯁꯤꯅꯦꯕ꯫ ꯑꯩꯈꯣꯏ ꯀꯩꯁꯨ ꯆꯃꯝꯅꯤꯡꯉꯥꯏ ꯂꯩꯇꯦ꯫ ꯑꯗꯨꯅ ꯁꯤꯈꯤꯕ ꯏꯆꯤꯟ ꯏꯅꯥꯎꯁꯤꯡ ꯑꯩꯈꯣꯏꯒꯤ ꯏꯃꯥ ꯏꯄꯥꯒꯤ ꯁꯛꯇꯝ ꯁꯥꯔꯒ ꯀꯩꯁꯨ ꯂꯥꯛꯑꯣꯏ꯫ ꯃꯗꯨ ꯂꯥꯛꯄ ꯇꯥꯔꯒꯗꯤ ꯃꯁꯤꯒꯤ ꯊꯕꯛꯁꯦ ꯁꯩꯇꯥꯟꯒꯤ ꯊꯕꯛꯅꯤ ꯍꯥꯏꯕꯁꯦ ꯑꯩꯈꯣꯏꯅ ꯀꯥꯎꯒꯨꯝꯁꯤ ꯍꯥꯏꯕꯁꯤꯅꯦ꯫ ꯕꯥꯏꯕꯜꯅ ꯍꯥꯏꯕꯒꯤ ꯃꯇꯨꯡ ꯆꯠꯁꯦ꯫ ꯑꯩꯈꯣꯏ ꯃꯤꯑꯣꯏꯕꯅ ꯁꯤꯔꯒꯗꯤ ꯑꯩꯈꯣꯏꯗ ꯍꯣꯜꯂꯤꯕ ꯁꯣꯔ ꯑꯁꯦ ꯏꯁꯣꯔꯗ ꯄꯤꯕꯅꯤ꯫ ꯏꯁꯣꯔ ꯃꯐꯝꯗ ꯍꯟꯒꯅꯤ꯫ ꯑꯩꯈꯣꯏ ꯍꯛꯆꯥꯡ ꯄ꯭ꯔꯤꯊꯤꯕꯤꯗ ꯂꯩꯍꯧꯔꯒꯅꯤ꯫ ꯊꯋꯥꯏ ꯄꯥꯟꯕ ꯑꯍꯤꯡꯕ ꯀꯔꯤꯁꯨ ꯂꯩꯍꯧꯔꯔꯣꯏꯕ꯫ ꯑꯗꯣ ꯑꯩꯈꯣꯏ ꯍꯌꯦꯡ ꯄ꯭ꯔꯚꯨꯅ ꯂꯥꯛꯄ ꯃꯇꯝꯗ ꯑꯃꯨꯛ ꯑꯩꯈꯣꯏ ꯁꯤꯈ꯭ꯔꯕ ꯑꯩꯈꯣꯏ ꯍꯛꯆꯥꯡꯁꯤꯒ ꯃꯉꯣꯟꯗ ꯄꯤꯈꯤꯕ ꯁꯣꯔꯗꯣ ꯄꯨꯟꯁꯤꯜꯂꯀꯥꯟꯗ ꯑꯩꯈꯣꯏ ꯑꯍꯤꯡꯕ ꯃꯤꯁꯛ ꯑꯃꯨꯛ ꯑꯗꯨꯃꯥꯏꯅ ꯑꯣꯟꯊꯣꯛꯀꯅꯤ ꯍꯥꯏꯕꯁꯤꯅꯦꯕ꯫ ꯇꯥꯕꯤꯔꯤꯕ ꯃꯌꯥꯝꯗ ꯏꯁꯣꯔꯅ ꯕꯣꯔ ꯄꯤꯕ ꯑꯣꯏꯁꯅꯨ꯫ ꯄ꯭ꯔꯥꯊꯅꯥ ꯇꯧꯁꯦ꯫ ꯁ꯭ꯋꯔꯒꯗ ꯂꯩꯕ ꯏꯄꯥ ꯏꯁꯣꯔ, ꯅꯍꯥꯛꯅ ꯃꯁꯤꯒꯤ ꯏꯟꯗꯣꯔꯒꯤ ꯃꯥꯏꯕꯤ ꯅꯨꯄꯤ ꯑꯁꯤꯒꯤ ꯃꯔꯝꯗ ꯐꯖꯅ ꯈꯪꯍꯟꯕ ꯑꯁꯤꯒꯤꯗꯃꯛ ꯊꯥꯒꯠꯆꯔꯤ꯫ ꯇꯥꯔꯤꯕ ꯏꯆꯤꯟ ꯏꯅꯥꯎꯁꯤꯡꯅ ꯃꯄꯥꯟ ꯅꯥꯏꯗ ꯕꯣꯔ ꯄꯤꯅꯕꯤꯌꯨ꯫ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ꯫